ꯈ꯭ꯔꯤꯁꯇꯥꯟ ꯑꯃ ꯑꯣꯏꯅ ꯕꯥꯏꯕꯜ ꯐꯖꯅ ꯈꯪꯕ ꯍꯥꯏꯕꯁꯤ ꯌꯥꯝꯅ ꯃꯔꯨ ꯑꯣꯏ ꯑꯃꯁꯨꯡ ꯃꯊꯧ ꯇꯥꯏ꯫ ꯃꯔꯝꯗꯤ ꯑꯩꯈꯣꯏꯒꯤ ꯂꯩꯃꯤꯟꯅꯔꯤꯕꯁꯤꯡꯗ ꯕꯥꯏꯕꯜꯒꯤ ꯃꯔꯝꯗ ꯑꯩꯈꯣꯏꯅ ꯇꯥꯛꯄꯤꯕ, ꯑꯗꯨꯒ ꯑꯆꯨꯝꯕꯁꯦ ꯐꯖꯅ ꯈꯪꯕ ꯑꯁꯤꯒꯤ ꯃꯄꯥꯟꯅ ꯑꯩꯈꯣꯏꯅ ꯄ꯭ꯔꯚꯨ ꯖꯤꯁꯨ ꯈ꯭ꯔꯤꯁꯇꯒꯤꯗꯃꯛ ꯐꯖꯅ ꯂꯦꯞꯄ ꯉꯝꯒꯅꯤ꯫ ꯉꯁꯤꯁꯨ ꯃꯌꯥꯝꯒꯤꯗꯃꯛ ꯑꯩꯅ ꯄꯨꯗꯨꯅ ꯂꯥꯛꯆꯔꯤ ꯕꯥꯏꯕꯜ ꯐꯖꯅ ꯈꯪꯅꯤꯡꯉꯥꯏꯒꯤ ꯂꯝꯕꯤ 10 ꯍꯥꯏꯔꯤꯕ ꯇꯣꯄꯤꯛ ꯑꯁꯤꯒꯤ ꯃꯔꯝꯗ ꯅꯩꯅꯃꯤꯟꯅꯁꯤ꯫ ꯑꯍꯥꯟꯕꯗ ꯏꯁꯣꯔꯗ ꯄ꯭ꯔꯊꯅꯥ ꯇꯧꯁꯤ꯫ ꯁ꯭ꯋꯔꯒꯗ ꯂꯩꯕ ꯏꯄꯥ, ꯌꯥꯝ ꯊꯥꯒꯠꯆꯔꯦ꯫ ꯑꯩꯈꯣꯏꯅ ꯅꯍꯥꯛꯅ ꯄꯤꯕꯤꯈ꯭ꯔꯕ ꯅꯍꯥꯛꯀꯤ ꯑꯆꯨꯝꯕꯒꯤ ꯋꯥꯍꯩ ꯑꯁꯦ ꯃꯇꯧ ꯀꯔꯝꯅ ꯐꯖꯅ ꯈꯪꯒꯗꯒꯦ ꯍꯥꯏꯕꯁꯤꯒꯤ ꯃꯔꯝꯗ ꯂꯝꯕꯤ 10 ꯈꯛ ꯅꯩꯅꯒꯗꯧꯔꯤ꯫ ꯃꯁꯤꯗ ꯅꯍꯥꯛꯅ ꯕꯣꯔ ꯄꯤꯕꯤꯌꯨ꯫ ꯇꯥꯔꯤꯕ ꯏꯆꯤꯟ ꯏꯅꯥꯎꯁꯤꯡꯅꯁꯨ ꯕꯣꯔ ꯄꯤꯅꯕ ꯑꯩꯅ ꯉꯥꯡꯕꯗꯁꯨ ꯅꯍꯥꯛꯀꯤ ꯊꯋꯥꯏ ꯑꯁꯦꯡꯕꯗꯨꯅ ꯆꯤꯡꯕꯤꯗꯨꯅ ꯐꯖꯅ ꯉꯥꯡꯕ ꯉꯝꯍꯟꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯑꯥꯃꯦꯟ꯫ ꯑꯩꯈꯣꯏ 2 ꯇꯤꯃꯣꯊꯤ 2ꯒꯤ 15ꯗ ꯍꯥꯏ, ꯃꯁꯤ ꯏꯪꯂꯤꯁꯀ ꯃꯅꯤꯄꯨꯔꯒꯗꯤ ꯈꯤꯇꯪ ꯆꯥꯟꯅꯗꯦ꯫ ꯑꯆꯨꯝꯕꯒꯤ ꯋꯥꯍꯩꯁꯦ ꯑꯩꯈꯣꯏꯅ ꯃꯆꯥ ꯇꯥꯅ ꯈꯥꯏꯗꯣꯛꯇꯨꯅ ꯏꯀꯥꯏꯕ ꯅꯪꯂꯣꯏꯗꯕ ꯊꯕꯛ ꯁꯨꯕ ꯃꯤ ꯑꯃ ꯑꯣꯏꯅ ꯏꯁꯣꯔꯅ ꯌꯥꯕꯤꯅꯕ ꯑꯩꯈꯣꯏ ꯏꯁꯥꯃꯛꯁꯦ ꯌꯥꯕꯤꯕ ꯑꯣꯏꯅ ꯎꯠꯅꯕ ꯑꯩꯈꯣꯏ ꯏꯁꯥꯃꯛꯁꯦ ꯅꯩꯅꯧ ꯍꯥꯏꯕꯅꯤ꯫ ꯃꯁꯤꯅ 2 ꯇꯤꯃꯣꯊꯤ 2ꯒꯤ 15 ꯍꯥꯏꯗꯤ ꯑꯩꯈꯣꯏ ꯕꯥꯏꯕꯜꯁꯦ ꯐꯖꯅ ꯅꯩꯅꯧ, ꯐꯖꯅ ꯅꯩꯅꯔꯣ, ꯑꯗꯨꯒ ꯅꯩꯅꯕꯒꯤ ꯃꯇꯨꯡ ꯏꯟꯅ ꯑꯩꯈꯣꯏꯅ ꯐꯖꯅ ꯆꯠꯂꯒ ꯏꯁꯣꯔꯅ ꯌꯥꯕꯤꯕ ꯃꯤ, ꯏꯁꯣꯔꯅ ꯄ꯭ꯔꯃꯥꯟ ꯇꯧꯔꯕ, ꯆꯥꯡꯌꯦꯡ ꯇꯧꯔꯒ ꯌꯥꯔꯦ ꯍꯥꯏꯅ ꯂꯩꯈ꯭ꯔꯕ ꯃꯤ, ꯏꯁꯣꯔꯅ ꯈꯟꯗꯣꯛꯈ꯭ꯔꯕ ꯃꯤ ꯑꯃ ꯎꯠꯅꯤꯡꯉꯥꯏꯒꯤꯗꯃꯛ ꯑꯩꯈꯣꯏ ꯕꯥꯏꯕꯜꯁꯦ ꯅꯩꯅꯧ ꯍꯥꯏꯕꯅꯤ꯫ ꯃꯁꯤꯗ ꯑꯩꯈꯣꯏꯅ ꯕꯥꯏꯕꯜ ꯅꯩꯅꯕꯁꯦ "Rightly dividing the word of truth" ꯍꯥꯏꯕꯅꯤ꯫ ꯏꯁꯣꯔꯒꯤ ꯑꯆꯨꯝꯕ ꯋꯥꯍꯩꯁꯦ ꯃꯆꯥ ꯇꯥꯅ ꯐꯖꯅ ꯅꯩꯅꯗꯨꯅ, ꯍꯥꯏꯗꯤ ꯐꯖꯅ ꯆꯥꯡꯗꯝꯅꯗꯨꯅ ꯑꯩꯈꯣꯏꯅ ꯅꯩꯅꯕꯁꯦ ꯌꯥꯝꯅ ꯗꯔꯀꯥꯔ ꯂꯩ꯫ 2 ꯄꯤꯇꯔ 3ꯒꯤ 15ꯗꯁꯨ ꯍꯥꯏ, ꯀꯅꯥꯒꯨꯝꯕ ꯃꯤꯅ, ꯅꯈꯣꯏ ꯃꯅꯤꯄꯨꯔꯤꯗꯁꯨ ꯏꯪꯂꯤꯁꯇꯁꯨ ꯌꯦꯡꯉꯣ, ꯁꯤꯗ ꯍꯥꯏꯁꯦ, ꯀꯅꯥꯒꯨꯝꯕ ꯃꯤꯅ ꯑꯩꯈꯣꯏꯗ, ꯑꯩꯈꯣꯏꯅ ꯊꯥꯖꯔꯤꯕ, ꯑꯩꯈꯣꯏꯅ ꯈ꯭ꯔꯤꯁꯇꯥꯟ ꯙꯔꯃꯒꯤ ꯃꯔꯝꯗ, ꯄ꯭ꯔꯚꯨ ꯌꯤꯁꯨ ꯈ꯭ꯔꯤꯁꯇꯒꯤ ꯃꯔꯝꯗ ꯊꯥꯖꯔꯤꯕ ꯑꯁꯤꯒꯤ ꯃꯔꯝꯗ ꯀꯅꯥꯒꯨꯝꯕ ꯃꯤꯅ ꯍꯪꯉꯛꯄ ꯃꯇꯝꯗ ꯑꯩꯈꯣꯏꯅ ꯀꯤꯕ ꯑꯃꯁꯨꯡ ꯄꯨꯛꯅꯤꯡ ꯇꯞꯄꯒ ꯂꯣꯏꯅꯅ, ꯅꯣꯜꯂꯨꯛꯄꯒ ꯂꯣꯏꯅꯅ ꯍꯪꯂꯛꯏꯕ ꯃꯤ ꯑꯗꯨꯗ ꯄꯥꯎꯈꯨꯝ ꯄꯤꯅꯕ ꯔꯦꯗꯤꯗ ꯂꯩꯌꯨ ꯍꯥꯏꯕꯅꯤ꯫ ꯀꯔꯤꯒꯤꯗꯃꯛ ꯅꯈꯣꯏꯅ ꯈ꯭ꯔꯤꯁꯇꯥꯟ ꯑꯣꯏꯔꯤꯕꯅꯣ? ꯀꯔꯤꯒꯤꯗꯃꯛ ꯃꯁꯤ ꯇꯧꯕ ꯌꯥꯗꯦ ꯍꯥꯏꯔꯤꯕꯅꯣ? ꯀꯔꯤꯒꯤꯗꯃꯛ ꯃꯁꯤ ꯇꯧꯕ ꯌꯥꯏ ꯍꯥꯏꯔꯤꯕꯅꯣ ꯍꯥꯏꯅ ꯑꯩꯈꯣꯏꯅ ꯃꯌꯥꯝꯗ ꯑꯩꯈꯣꯏꯅ ꯍꯥꯏꯗꯣꯛꯄ ꯃꯇꯝꯗ, ꯅꯠꯇ꯭ꯔꯒ ꯍꯥꯏꯗꯣꯛꯄ ꯃꯇꯝꯗ ꯃꯤꯅ ꯍꯪꯉꯛꯀꯅꯤ꯫ ꯈ꯭ꯔꯤꯁꯇꯥꯟ ꯍꯥꯏꯕꯁꯦ ꯇꯥꯏꯕꯪꯄꯥꯟꯗ ꯂꯩꯕ ꯃꯤꯁꯤꯡꯗꯒꯤ ꯑꯩꯈꯣꯏ ꯇꯣꯉꯥꯜꯂꯦ꯫ ꯑꯗꯨꯅ ꯅꯈꯣꯏ ꯁꯤ ꯇꯧꯕ ꯌꯥꯗ꯭ꯔꯤꯁꯦ ꯀꯔꯤꯒꯤꯅꯣ? ꯅꯈꯣꯏꯅ ꯄ꯭ꯔꯚꯨ ꯌꯤꯁꯨ ꯈ꯭ꯔꯤꯁꯇ ꯊꯥꯖꯩꯁꯦ ꯀꯔꯤꯒꯤꯅꯣ ꯍꯥꯏꯅ ꯍꯪꯉꯛꯄ ꯃꯇꯝꯗ ꯑꯩꯈꯣꯏꯅ ꯃꯇꯝ ꯈꯨꯗꯤꯡꯗ ꯌꯥꯝꯅ ꯅꯣꯜꯂꯨꯛꯄ, ꯍꯥꯏꯗꯤ ꯁꯥꯎꯅ ꯅꯠꯇ ꯃꯔꯩ ꯌꯦꯠꯅꯕ ꯅꯠꯇꯅ ꯑꯩꯈꯣꯏꯅ ꯀꯤꯕ, ꯏꯁꯣꯔ ꯀꯤꯕ, ꯑꯩꯈꯣꯏꯒꯤ ꯊꯃꯣꯏꯗ ꯇꯞꯄꯒ ꯂꯣꯏꯅꯅ ꯄꯥꯎꯈꯨꯝ ꯄꯤꯅꯤꯡꯉꯥꯏꯒꯤ ꯊꯕꯛ ꯇꯧ ꯍꯥꯏꯕꯅꯤ꯫ ꯃꯗꯨꯒꯤꯗꯃꯛ ꯃꯤꯅ ꯍꯪꯉꯛꯄ ꯋꯥꯍꯪꯁꯤꯡ ꯑꯗꯨꯒꯤ ꯄꯥꯎꯈꯨꯝ ꯃꯇꯤꯛ ꯆꯥꯅ ꯄꯤꯒꯦ ꯍꯥꯏ ꯇꯥꯔꯗꯤ ꯑꯩꯈꯣꯏꯅ ꯕꯥꯏꯕꯜꯒꯤ ꯑꯆꯨꯝꯕꯁꯦ ꯑꯩꯈꯣꯏꯅ ꯈꯪꯒꯗꯕꯅꯦꯕ꯫ ꯑꯩꯈꯣꯏꯅ ꯑꯦꯅꯤ ꯙꯔꯃꯒ ꯃꯔꯤ ꯂꯩꯅꯕ, ꯑꯦꯅꯤ ꯄ꯭ꯔꯤꯊꯤꯕꯤꯗ ꯊꯣꯛꯂꯤꯕ ꯊꯧꯗꯣꯛ ꯋꯥꯊꯣꯛꯀ ꯃꯔꯤ ꯂꯩꯅꯕ ꯀꯣꯏꯁꯟ ꯑꯃ ꯍꯦꯛ ꯍꯪꯕ ꯃꯇꯝꯗ ꯑꯩꯈꯣꯏ ꯕꯥꯏꯕꯜꯗꯒꯤ ꯈꯨꯝꯕ ꯉꯝꯅꯤꯡꯉꯥꯏꯒꯤꯗꯃꯛ ꯑꯣꯏꯒꯗꯕꯅꯦꯕ꯫ ꯑꯗꯨ ꯑꯣꯏꯕ ꯇꯥꯔꯒꯗꯤ ꯑꯩꯈꯣꯏ ꯑꯗꯨ ꯑꯣꯏꯅꯕꯒꯤꯗꯃꯛ ꯑꯩꯈꯣꯏꯅ ꯕꯥꯏꯕꯜꯒꯤ ꯑꯆꯨꯝꯕꯁꯦ ꯑꯩꯈꯣꯏꯅ ꯈꯪꯕ ꯗꯔꯀꯥꯔ ꯂꯩ꯫ ꯑꯗꯨꯒ ꯑꯩꯈꯣꯏꯅ ꯀꯥꯎꯔꯣꯏꯗꯕꯅ ꯗ꯭ꯌꯨꯇꯦꯔꯣꯅꯣꯃꯤ 29:29ꯗ ꯍꯥꯏ, ꯃꯗꯨꯗꯤ ꯑꯔꯣꯠꯄ ꯈꯪꯗꯕꯁꯤꯡ ꯑꯗꯨꯗꯤ ꯏꯁꯣꯔꯒꯤ ꯃꯐꯝꯗꯅꯤ, ꯑꯗꯨꯕꯨ ꯐꯣꯡꯗꯣꯛꯄꯤꯈ꯭ꯔꯕ, ꯇꯥꯛꯄꯤꯈ꯭ꯔꯕ, ꯈꯪꯍꯟꯕꯤꯈ꯭ꯔꯕꯁꯤꯡ ꯑꯗꯨꯗꯤ ꯑꯩꯈꯣꯏ ꯃꯤꯑꯣꯏꯕꯒꯤꯅꯦꯕ꯫ ꯑꯩꯈꯣꯏꯅ ꯕꯥꯏꯕꯜ ꯅꯩꯅꯕ ꯃꯇꯝꯗ ꯕꯥꯏꯕꯜꯅ, ꯕꯥꯏꯕꯜꯒꯤ ꯃꯩꯍꯧꯔꯣꯟꯗꯒꯤꯅ ꯐꯣꯡꯗꯣꯛꯄꯤꯕ ꯐꯥꯎꯕꯗ ꯌꯥꯎꯗꯕ, ꯇꯥꯛꯄꯤꯗꯕ, ꯇꯝꯕꯤꯗꯕ ꯍꯤꯔꯝ ꯑꯗꯨꯗ ꯑꯩꯈꯣꯏꯅ ꯏꯁꯣꯔꯅ ꯈꯪꯍꯟꯗꯕ ꯍꯤꯔꯝ ꯑꯗꯨꯗ ꯑꯩꯈꯣꯏꯅ ꯈꯪꯅꯤꯡꯉꯥꯏꯒꯤꯗꯃꯛ ꯑꯩꯈꯣꯏꯅ ꯍꯣꯠꯅꯔꯣꯏꯗꯕꯅꯤ꯫ ꯃꯔꯝꯗꯤ ꯃꯗꯨꯅ ꯏꯁꯣꯔꯒꯤ ꯑꯅꯤꯡꯕꯒꯤ ꯃꯥꯌꯣꯛꯇ ꯑꯣꯏꯒꯅꯤ꯫ ꯑꯩꯈꯣꯏꯗꯤ ꯏꯁꯣꯔꯅ ꯇꯥꯛꯄꯤꯈ꯭ꯔꯕ ꯑꯆꯨꯝꯕ ꯈꯪꯍꯟꯈꯤꯕꯗꯣ ꯑꯗꯨ ꯑꯩꯈꯣꯏꯅ ꯈꯪꯒꯗꯕꯅꯦ꯫ ꯑꯩꯈꯣꯏ ꯆꯪꯁꯤꯜꯂꯁꯤ ꯏꯆꯤꯟ ꯏꯅꯥꯎꯁꯥ꯫ ꯑꯩꯈꯣꯏꯅ ꯕꯥꯏꯕꯜꯁꯦ ꯐꯖꯅ ꯈꯪꯒꯦ ꯍꯥꯏ ꯇꯥꯔꯗꯤ ꯅꯤꯌꯣꯝ 10 ꯑꯗꯨꯒꯤ ꯃꯔꯝꯗ ꯑꯩꯅ ꯁꯝꯂꯞꯅ ꯍꯥꯏꯖꯔꯛꯀꯦ꯫ ꯑꯗꯨꯒ ꯑꯍꯥꯟꯕꯗ ꯑꯩꯈꯣꯏꯅ ꯕꯥꯏꯕꯜ ꯅꯩꯅꯕ ꯃꯇꯝꯗ ꯑꯩꯈꯣꯏꯅ ꯈꯟꯒꯗꯕꯗꯤ, ꯑꯩꯈꯣꯏ ꯇꯣꯉꯥꯟ ꯇꯣꯉꯥꯟꯕ ꯗꯤꯅꯣꯃꯤꯅꯦꯁꯟ ꯑꯣꯏꯕ ꯌꯥꯏ, ꯑꯩꯈꯣꯏꯒꯤ ꯋꯥꯈꯜꯗ, ꯑꯩꯈꯣꯏꯒꯤ ꯄꯨꯛꯅꯤꯡꯗ ꯈꯟꯈ꯭ꯔꯕ, ꯀꯅꯥꯒꯨꯝꯕ ꯃꯤ ꯑꯃꯅ ꯂꯥꯟꯅ ꯇꯥꯛꯄꯤꯈ꯭ꯔꯕ ꯑꯣꯏꯔꯁꯨ, ꯑꯆꯨꯝꯕ ꯑꯃꯒꯤ ꯃꯔꯝꯗ ꯇꯥꯛꯄꯤꯈꯤꯕꯗ ꯑꯩꯈꯣꯏꯗ ꯂꯩꯈ꯭ꯔꯕ, ꯑꯩꯅ ꯊꯥꯖꯔꯤꯕꯁꯤꯅ ꯆꯨꯝꯃꯦ ꯍꯥꯏꯅ ꯆꯞ ꯌꯨꯡꯅ ꯂꯦꯞꯄꯗꯣ ꯑꯗꯨ ꯇꯧꯔꯣꯏꯗꯕꯅꯤ꯫ ꯃꯔꯝꯗꯤ ꯑꯩꯅ ꯈꯜꯂꯝꯕꯗꯨꯒꯤ ꯑꯣꯟꯅ ꯇꯩꯅꯕꯗ ꯕꯥꯏꯕꯜꯅ ꯇꯥꯛꯄꯤꯕ ꯇꯥꯔꯒꯗꯤ ꯕꯥꯏꯕꯜꯅ ꯇꯥꯛꯄꯗꯣ ꯏꯟꯒꯗꯕꯅꯤ꯫ ꯑꯩꯈꯣꯏꯅ ꯄ꯭ꯔꯤꯀꯟꯁꯦꯞ ꯑꯥꯏꯗꯤꯌꯥ ꯂꯩꯕ, ꯑꯗꯨꯅ ꯗꯤꯅꯣꯃꯤꯅꯦꯁꯟ ꯇꯣꯉꯥꯟ ꯇꯣꯉꯥꯟꯅ ꯇꯣꯉꯥꯟ ꯇꯣꯉꯥꯟꯕ ꯀꯌꯥ ꯃꯔꯨꯝ ꯇꯥꯛꯄꯤ꯫ ꯍꯥꯏꯗꯤ ꯑꯃꯒ ꯑꯃꯒ ꯃꯥꯟꯅꯗꯦ꯫ ꯑꯗꯩ ꯃꯔꯝꯗꯤ ꯀꯅꯥꯒꯨꯝꯕ ꯈꯔꯅ ꯃꯥꯒꯤ ꯂꯨꯆꯤꯡꯕ ꯑꯗꯨꯒꯤ ꯃꯥꯒꯤ ꯑꯅꯤꯡꯕꯒꯤ ꯃꯇꯨꯡ ꯏꯟꯅ ꯇꯥꯛꯄꯤ, ꯃꯁꯤ ꯆꯨꯝꯃꯦ ꯍꯥꯏꯅ ꯑꯩꯈꯣꯏꯅ ꯈꯟꯖꯕ ꯌꯥꯏꯑꯕ꯫ ꯑꯗꯨ ꯕꯥꯏꯕꯜꯒꯤ ꯃꯇꯨꯡ ꯏꯟꯅꯗꯤ ꯆꯨꯝꯗꯕ꯫ ꯑꯗꯨꯒꯨꯝꯕ ꯄ꯭ꯔꯤꯀꯟꯁꯦꯞ ꯑꯥꯏꯗꯤꯌꯥ ꯃꯌꯥꯝꯗꯣ ꯑꯩꯈꯣꯏꯅ ꯂꯣꯏꯅ ꯊꯥꯗꯣꯛꯑꯒ ꯑꯩꯈꯣꯏꯅ ꯕꯥꯏꯕꯜꯁꯦ ꯑꯩꯈꯣꯏꯅ ꯅꯩꯅꯒꯗꯕꯅꯤ꯫ ꯑꯍꯥꯟꯕꯗꯣ ꯑꯩꯅ ꯍꯥꯏꯖꯔꯛꯀꯦ꯫ ꯑꯍꯥꯟꯕ, ꯑꯗꯨꯕꯨ ꯑꯩꯈꯣꯏꯅ ꯕꯥꯏꯕꯜ ꯈꯪꯅꯤꯡꯉꯥꯏꯒꯤꯗꯃꯛ ꯅꯤꯌꯣꯝ, ꯂꯝꯕꯤ ꯑꯇꯩ ꯑꯇꯩ ꯃꯌꯥꯝꯁꯨ ꯂꯩꯕ ꯌꯥꯏ꯫ ꯑꯩꯅ ꯁꯝꯂꯞꯅ ꯍꯥꯏꯔꯤꯕ ꯅꯤꯌꯣꯝ 10ꯁꯦ ꯍꯥꯏꯖꯕꯅꯤ꯫ ꯃꯁꯤꯒꯤ ꯃꯔꯝꯗ ꯄꯨꯡ 1 ꯅꯠꯇ꯭ꯔꯒ 2 ꯉꯥꯡꯉꯁꯨ ꯃꯁꯤ ꯂꯣꯏꯕ ꯅꯥꯏꯔꯣꯏ꯫ ꯑꯗꯨꯕꯨ ꯃꯌꯥꯝꯅ ꯁꯔꯃꯣꯟꯁꯦ ꯁꯥꯡꯉꯒꯗꯤ ꯇꯥꯅꯤꯡꯗꯕꯅ ꯃꯔꯝ ꯑꯣꯏꯗꯨꯅ ꯑꯩꯅ ꯇꯦꯟꯁꯟ ꯇꯦꯟꯁꯟꯅ ꯍꯣꯠꯅꯖꯕꯅꯤ꯫ ꯑꯗꯨꯅ ꯑꯍꯥꯟꯕ ꯅꯝꯕꯔ 1, ꯑꯩꯈꯣꯏ ꯊꯋꯥꯏ ꯑꯁꯦꯡꯕꯅ ꯑꯩꯈꯣꯏ ꯆꯤꯡꯕꯤꯒꯗꯕꯅꯦ ꯕꯥꯏꯕꯜ ꯈꯪꯒꯦꯗꯤ꯫ 2 ꯇꯤꯃꯣꯊꯤ 3:16ꯗ ꯍꯥꯏ, ꯍꯥꯏꯗꯤ ꯁꯥꯁꯇ꯭ꯔ, ꯍꯥꯏꯗꯤ ꯕꯥꯏꯕꯜꯒꯤ ꯂꯥꯏꯔꯤꯛ ꯈꯨꯗꯤꯡꯃꯛ ꯑꯁꯦ ꯏꯁꯣꯔꯅ ꯊꯋꯥꯏ ꯍꯥꯞꯄꯒ ꯏꯕꯅꯦꯕ꯫ ꯑꯗꯨꯅ ꯑꯩꯈꯣꯏꯅ ꯕꯥꯏꯕꯜꯗ ꯈꯪꯒꯦ ꯍꯥꯏ ꯇꯥꯔꯗꯤ ꯏꯁꯣꯔꯒꯤ ꯊꯋꯥꯏ ꯍꯥꯞꯄ ꯏꯕꯅꯤ꯫ ꯑꯩꯈꯣꯏꯁꯨ ꯕꯥꯏꯕꯜ ꯈꯪꯒꯦ ꯍꯥꯏ ꯇꯥꯔꯗꯤ ꯏꯁꯣꯔꯅ ꯑꯩꯈꯣꯏꯗ ꯊꯋꯥꯏ ꯍꯥꯞꯄ ꯆꯪꯉꯦꯕ꯫ ꯑꯗꯨꯅ ꯏꯁꯣꯔꯒꯤ ꯊꯋꯥꯏ ꯍꯥꯞꯄꯤꯗꯅꯗꯤ ꯑꯩꯈꯣꯏꯅ ꯕꯥꯏꯕꯜꯁꯦ ꯈꯪꯉꯣꯏ꯫ ꯊꯋꯥꯏ ꯑꯁꯦꯡꯕꯅ ꯕꯥꯏꯕꯜ ꯃꯤꯁꯤꯡꯗ ꯇꯥꯛꯄꯤꯔꯒ ꯃꯤꯒꯤ ꯄꯨꯛꯅꯤꯡꯗ ꯊꯋꯥꯏ ꯑꯁꯦꯡꯕꯅ ꯉꯥꯡꯕꯤꯔꯒ ꯏꯕꯅꯤ꯫ ꯑꯗꯨꯅ ꯑꯩꯈꯣꯏꯅ ꯑꯁꯦꯡꯕ ꯊꯋꯥꯏ ꯑꯁꯦꯡꯕꯅ ꯏꯈꯤꯕꯗꯣ ꯑꯩꯈꯣꯏꯒꯤ ꯄꯨꯛꯅꯤꯡꯗꯁꯨ ꯍꯥꯏꯔꯤꯕ ꯊꯋꯥꯏ ꯑꯁꯦꯡꯕꯗꯨꯃꯛꯅ ꯑꯩꯈꯣꯏꯗ ꯉꯥꯡꯕꯤꯔꯒ ꯑꯗꯨꯒꯤ ꯃꯄꯥꯟꯅ ꯑꯩꯈꯣꯏꯅ ꯈꯪꯕ ꯉꯝꯒꯅꯦꯕ꯫ ꯑꯗꯨꯅ ꯃꯔꯝ ꯑꯣꯏꯗꯨꯅ ꯑꯩꯈꯣꯏꯅ ꯑꯍꯥꯟꯕ ꯕꯥꯏꯕꯜ ꯅꯩꯅꯗ꯭ꯔꯤꯉꯩ ꯃꯅꯨꯡꯗ ꯊꯋꯥꯏ ꯑꯁꯦꯡꯕꯅ ꯆꯤꯡꯕꯤꯅꯤꯡꯉꯥꯏꯒꯤꯗꯃꯛ ꯑꯩꯈꯣꯏꯅ ꯏꯁꯣꯔꯗ ꯄ꯭ꯔꯥꯊꯅꯥ ꯇꯧꯕ, ꯄ꯭ꯔꯥꯊꯅꯥ ꯇꯧꯔꯒ ꯊꯋꯥꯏ ꯑꯁꯦꯡꯕꯅ ꯆꯤꯡꯕꯤꯕꯁꯦ ꯌꯥꯝꯅ ꯃꯔꯨ ꯑꯣꯏꯌꯦꯕ꯫ ꯃꯁꯤ ꯁꯨꯡꯀꯥꯎ ꯀꯥꯎꯕ ꯌꯥꯗꯦ꯫ ꯑꯩꯈꯣꯏꯅ ꯕꯥꯏꯕꯜ ꯄꯥꯕꯗ ꯀꯩꯗꯧꯅꯨꯡꯗ ꯄ꯭ꯔꯥꯊꯅꯥ ꯇꯧꯗꯅ ꯕꯥꯏꯕꯜ ꯍꯥꯟꯅ ꯄꯥꯕ ꯌꯥꯗꯦ꯫ ꯄ꯭ꯔꯥꯊꯅꯥ ꯇꯧꯒꯗꯕꯅꯤ꯫ ꯀꯔꯤꯒꯤꯗꯃꯛ? ꯊꯋꯥꯏ ꯑꯁꯦꯡꯕꯅ ꯑꯩꯈꯣꯏꯕꯨ ꯆꯤꯡꯕꯤꯅꯤꯡꯉꯥꯏꯒꯤꯗꯃꯛ꯫ ꯊꯋꯥꯏ ꯑꯁꯦꯡꯕꯅ ꯑꯁꯦꯡꯕ ꯕꯥꯏꯕꯜꯒꯤ ꯑꯣꯖꯥꯅꯤ꯫ ꯑꯗꯨꯅ ꯊꯋꯥꯏ ꯑꯁꯦꯡꯕ ꯌꯥꯎꯗꯅꯗꯤ ꯑꯩꯈꯣꯏꯅ ꯕꯥꯏꯕꯜꯒꯤ ꯑꯆꯨꯝꯕꯁꯦ ꯑꯩꯈꯣꯏꯅ ꯈꯪꯕ ꯉꯝꯃꯣꯏ꯫ ꯃꯁꯤ ꯅꯝꯕꯔ 1꯫ ꯑꯅꯤꯁꯨꯕꯗ, ꯑꯗꯨꯒ 2 ꯄꯤꯇꯔꯒꯤ 1:21ꯗꯁꯨ ꯍꯥꯏꯁꯦ, ꯋꯥ ꯇꯥꯛꯊꯣꯛꯄ ꯑꯃꯠꯇ ꯃꯤꯑꯣꯏꯕꯒꯤ ꯅꯤꯡꯕꯒꯤ ꯃꯄꯥꯟꯅ ꯑꯣꯏꯔꯛꯄ ꯅꯠꯇꯦ, ꯑꯗꯨꯕꯨ ꯊꯋꯥꯏ ꯑꯁꯦꯡꯕꯅ ꯃꯈꯣꯏꯕꯨ ꯆꯤꯡꯕꯤꯗꯨꯅ ꯏꯁꯣꯔꯒꯤ ꯑꯁꯦꯡꯕ ꯃꯤꯁꯤꯡꯅ ꯋꯥ ꯉꯥꯡꯈꯤ ꯍꯥꯏꯁꯦ꯫ ꯍꯥꯏꯗꯤ ꯕꯥꯏꯕꯜ ꯏꯔꯤꯕ ꯄ꯭ꯔꯣꯐꯦꯁꯤ, ꯍꯥꯏꯗꯤ ꯋꯥ ꯇꯥꯛꯊꯣꯛꯄ ꯈꯨꯗꯤꯡꯃꯛ ꯍꯥꯏꯔꯁꯨ, ꯏꯁꯣꯔꯒꯤ ꯊꯋꯥꯏ ꯑꯁꯦꯡꯕꯗꯨꯅ ꯍꯥꯏꯔꯤꯕ ꯃꯥꯏꯁꯧꯁꯤꯡ ꯑꯗꯨꯒꯤ ꯄꯨꯛꯅꯤꯡꯗ ꯉꯥꯡꯕꯤꯔꯒ ꯃꯗꯨ ꯏꯔꯛꯄꯅꯦ꯫ ꯍꯥꯏꯔꯤꯕ ꯄꯨꯛꯅꯤꯡꯗꯣ ꯂꯦꯡꯕꯤꯔꯒ, ꯊꯋꯥꯏ ꯑꯁꯦꯡꯕꯅ ꯉꯥꯡꯕꯤꯔꯒ ꯃꯗꯨ ꯏꯔꯛꯄꯅꯤ꯫ ꯑꯗꯨꯅ ꯑꯩꯈꯣꯏ ꯊꯋꯥꯏ ꯑꯁꯦꯡꯕ ꯌꯥꯎꯗꯅꯗꯤ ꯕꯥꯏꯕꯜ ꯑꯁꯦ ꯈꯪꯕ ꯉꯝꯃꯣꯏ꯫ ꯑꯗꯨꯒ ꯌꯥꯝ ꯃꯔꯨ ꯑꯣꯏꯕ, ꯃꯁꯤ ꯑꯅꯤꯁꯨꯕ ꯑꯩꯈꯣꯏꯅ ꯀꯥꯎꯔꯣꯏꯗꯕꯗꯤ, ꯄ꯭ꯔꯚꯨ ꯖꯤꯁꯨ ꯈ꯭ꯔꯤꯁꯇ ꯑꯁꯦ ꯕꯥꯏꯕꯜꯒꯤ ꯂꯥꯏꯔꯤꯛ ꯈꯨꯗꯤꯡꯃꯛꯇ, ꯃꯩꯍꯧꯔꯣꯟꯗꯒꯤꯅ ꯐꯣꯡꯗꯣꯛꯄꯤꯕ ꯐꯥꯎꯕꯗ ꯏꯔꯤꯕ ꯂꯥꯏꯔꯤꯛ ꯈꯨꯗꯤꯡꯃꯛꯇ ꯄ꯭ꯔꯚꯨ ꯖꯤꯁꯨ ꯈ꯭ꯔꯤꯁꯇꯒꯤ ꯃꯔꯝꯗ ꯉꯥꯡꯉꯤ ꯍꯥꯏꯕꯁꯦ ꯃꯁꯤ ꯀꯥꯎꯕ ꯌꯥꯗꯦꯕ꯫ ꯑꯣꯜ ꯇꯦꯁꯇꯥꯃꯦꯟꯗ ꯀꯅꯥꯒꯨꯝꯕ ꯈ꯭ꯔꯤꯁꯇꯥꯟ ꯈꯔꯅ ꯑꯩꯈꯣꯏꯗꯤ ꯅ꯭ꯌꯨ ꯇꯦꯁꯇꯥꯃꯦꯟ ꯈꯛꯇꯪ ꯏꯟꯒꯗꯕꯅꯤ, ꯑꯣꯜ ꯇꯦꯁꯇꯥꯃꯦꯟꯗꯤ ꯏꯂꯣꯏꯗꯕꯅꯤ ꯍꯥꯏꯕ ꯂꯩ꯫ ꯃꯗꯨ ꯂꯩꯇꯦ꯫ ꯑꯣꯜ ꯇꯦꯁꯇꯥꯃꯦꯟ ꯑꯣꯏꯒꯦꯔꯥ, ꯅ꯭ꯌꯨ ꯇꯦꯁꯇꯥꯃꯦꯟ, ꯄꯨꯝꯅꯃꯛꯇ ꯄ꯭ꯔꯚꯨ ꯖꯤꯁꯨ ꯈ꯭ꯔꯤꯁꯇꯒꯤ ꯃꯔꯝꯗ ꯉꯥꯡꯉꯦꯕ꯫ ꯍꯣꯏ, ꯑꯣꯜ ꯇꯦꯁꯇꯥꯃꯦꯟꯅ ꯄ꯭ꯔꯚꯨ ꯂꯥꯛꯀꯅꯤ ꯍꯥꯏꯕꯗꯨꯒꯤ ꯃꯔꯝꯗ ꯏꯕꯅꯤ, ꯅ꯭ꯌꯨ ꯇꯦꯁꯇꯥꯃꯦꯟꯅ ꯄ꯭ꯔꯚꯨꯅ ꯂꯥꯛꯄꯗ ꯊꯨꯡꯕ ꯏꯕꯅꯦꯕ꯫ ꯑꯗꯨꯅꯤ ꯁꯤꯗ ꯑꯩꯅ ꯍꯥꯏꯕ ꯅꯠꯇꯦ, ꯃꯁꯤ ꯂꯨꯛ 24ꯒꯤ 27ꯒ 44ꯗ ꯌꯦꯡꯉꯣ, ꯁꯤꯗ ꯍꯥꯏ꯫ ꯑꯗꯨꯗꯒꯤ ꯃꯥ ꯁꯤꯔꯕ ꯍꯤꯡꯒꯠꯂꯛꯄ ꯃꯇꯨꯡꯗ ꯏꯃꯥꯎꯁꯀꯤ ꯂꯝꯕꯤꯗ ꯃꯥꯅ ꯃꯥꯒꯤ ꯁꯦꯕꯣꯛꯁꯤꯡꯗ ꯇꯥꯛꯄꯤꯕꯅꯤ, ꯁꯦꯕꯣꯛ ꯑꯅꯤꯗ꯫ ꯃꯧꯁꯤ ꯑꯃꯁꯨꯡ ꯋꯥ ꯇꯥꯛꯊꯣꯛꯄ ꯃꯤꯁꯤꯡꯒꯤ ꯂꯥꯏꯔꯤꯛꯇꯒꯤ ꯍꯧꯔꯒ ꯃꯍꯥꯛꯅ ꯃꯈꯣꯏꯗ ꯃꯁꯥꯒꯤ ꯃꯔꯝꯗ ꯁꯥꯁꯇ꯭ꯔ ꯄꯨꯝꯅꯃꯛꯇ ꯏꯕ ꯑꯗꯨ ꯁꯟꯗꯣꯛꯅ ꯇꯥꯛꯂꯝꯃꯤ꯫ ꯃꯍꯥꯛꯅ ꯃꯈꯣꯏꯗ ꯍꯥꯏꯈꯤ, "ꯑꯩꯅ ꯅꯈꯣꯏꯒ ꯂꯩꯃꯤꯟꯅꯔꯤꯉꯩꯗ ꯑꯩꯅ ꯅꯈꯣꯏꯗ ꯍꯥꯏꯈꯤꯕ ꯋꯥꯁꯤꯡ ꯑꯗꯨꯗꯤ ꯑꯁꯤꯅꯤ: ꯃꯧꯁꯤꯒꯤ ꯋꯥꯌꯦꯜ ꯌꯥꯊꯪꯗ, ꯋꯥ ꯇꯥꯛꯊꯣꯛꯄ ꯃꯤꯁꯤꯡꯒꯤ ꯋꯥꯗ ꯑꯃꯁꯨꯡ ꯊꯥꯒꯠ ꯏꯁꯩꯒꯤ ꯂꯥꯏꯔꯤꯛꯇ ꯑꯩꯒꯤ ꯃꯔꯝꯗ ꯏꯈꯤꯕꯁꯤꯡ ꯑꯗꯨ ꯊꯨꯡꯍꯟꯕ ꯇꯥꯏ꯫" ꯃꯁꯤꯗ ꯄ꯭ꯔꯚꯨ ꯖꯤꯁꯨ ꯈ꯭ꯔꯤꯁꯇꯅ ꯏꯆꯝ ꯃꯥꯟꯅ ꯍꯥꯏꯔꯤ, ꯃꯥꯒꯤ ꯁꯦꯕꯣꯛꯁꯤꯡꯗ ꯄ꯭ꯔꯚꯨꯅ ꯁꯤꯕ ꯍꯤꯡꯒꯠꯄꯒꯤ ꯃꯔꯝꯗ ꯃꯈꯣꯏꯅ ꯍꯤꯡꯒꯠꯀꯅꯤ ꯍꯥꯏꯕꯁꯤ ꯃꯈꯣꯏ ꯊꯥꯖꯗꯦ꯫ ꯑꯗꯨꯕꯨ ꯄꯨꯝꯅꯃꯛꯁꯦ ꯀꯔꯤꯅꯣ? ꯄꯨꯝꯅꯃꯛꯁꯦ ꯁꯥꯁꯇ꯭ꯔꯅ ꯍꯥꯏꯈꯤꯕꯗꯨꯒꯤ ꯃꯇꯨꯡ ꯏꯟꯅ ꯊꯣꯛꯄꯅꯤ ꯍꯥꯏꯕꯅꯦꯕ꯫ ꯑꯗꯨꯅ ꯃꯩꯍꯧꯔꯣꯟ, ꯑꯗꯨꯒ ꯃꯩꯍꯧꯔꯣꯟ, ꯈꯣꯡꯁꯥꯟꯕ, ꯑꯅꯤꯁꯨꯕ ꯋꯥ, ꯂꯤꯆꯠꯂꯣꯟ ꯂꯩꯔꯤꯕ ꯕꯥꯏꯕꯜꯒꯤ ꯂꯥꯏꯔꯤꯛ ꯈꯨꯗꯤꯡꯃꯛꯁꯦ ꯁꯤꯗꯩꯅ ꯐꯣꯡꯗꯣꯛꯄꯤꯕ ꯐꯥꯎꯕꯗ ꯀꯅꯥꯒꯤ ꯃꯔꯝꯗ ꯇꯥꯛꯏ? ꯄ꯭ꯔꯚꯨ ꯖꯤꯁꯨ ꯈ꯭ꯔꯤꯁꯇꯒꯤ ꯃꯔꯝꯗ ꯇꯥꯛꯏ ꯍꯥꯏꯕꯅꯤ꯫ ꯃꯧꯁꯤꯒꯤ ꯋꯥꯌꯦꯜ ꯌꯥꯊꯪ ꯍꯥꯏꯕꯁꯤꯅ ꯃꯧꯁꯤꯅ ꯏꯕ ꯑꯍꯥꯟꯕꯒꯤ ꯂꯥꯏꯔꯤꯛ ꯃꯉꯥ, ꯋꯥ ꯇꯥꯛꯊꯣꯛꯄ ꯃꯤꯁꯤꯡꯒꯤ ꯋꯥꯗ ꯍꯥꯏꯕꯁꯤꯅ ꯃꯥꯏꯆꯧꯁꯤꯡꯅ ꯏꯕ, ꯃꯦꯖꯔ ꯍꯥꯏꯗꯤ ꯑꯆꯧꯕ ꯃꯥꯏꯆꯧꯁꯤꯡ, ꯑꯗꯨꯒ ꯃꯆꯥꯁꯤꯡ ꯂꯩꯔꯦ, ꯃꯥꯏꯅꯔ, ꯑꯗꯨꯒ ꯃꯦꯖꯔ ꯄ꯭ꯔꯣꯐꯦꯠ, ꯃꯥꯏꯅꯔ ꯄ꯭ꯔꯣꯐꯦꯠ ꯑꯗꯨ ꯂꯩꯔꯦ꯫ ꯑꯗꯨꯒ ꯊꯥꯒꯠ ꯏꯁꯩ ꯍꯥꯏꯕꯁꯤꯅ ꯖꯣꯕ, ꯑꯗꯨꯒ ꯄꯥꯎꯇꯥꯛ, ꯑꯗꯩ ꯂꯥꯏꯁꯣꯟ ꯏꯁꯩ, ꯑꯗꯨꯒ ꯑꯦꯀ꯭ꯂꯦꯖꯤꯌꯥꯁꯇꯤꯛ, ꯑꯗꯩ ꯁꯣꯂꯣꯃꯣꯟꯒꯤ ꯏꯁꯩ ꯍꯥꯏꯔꯤꯕꯁꯤꯡꯁꯦ, ꯃꯁꯤꯒꯤ ꯂꯥꯏꯔꯤꯛꯁꯤꯡ ꯑꯁꯦ ꯄꯨꯜꯂꯦꯕ꯫ ꯄꯨꯜꯂꯞ ꯄꯨꯜꯂꯀꯥꯟꯗ ꯑꯔꯤꯕ, ꯑꯩꯈꯣꯏꯅ ꯑꯣꯜ ꯇꯦꯁꯇꯥꯃꯦꯟ, ꯑꯔꯤꯕ ꯋꯥꯔꯦꯝꯅꯕꯒꯤ ꯂꯥꯏꯔꯤꯛ ꯑꯗꯨꯕꯨ ꯍꯥꯏꯕꯅꯦꯕ꯫ ꯑꯗꯨꯅ ꯄꯨꯝꯅꯃꯛ ꯂꯥꯏꯔꯤꯛ ꯑꯁꯤꯅ ꯃꯣꯖꯦꯁꯀꯤ, ꯁꯣꯔꯤ, ꯄ꯭ꯔꯚꯨ ꯖꯤꯁꯨ ꯈ꯭ꯔꯤꯁꯇꯒꯤ ꯃꯔꯝꯗ ꯇꯥꯛꯏ ꯍꯥꯏꯕꯁꯦ꯫ ꯑꯗꯨꯅ ꯕꯥꯏꯕꯜꯒꯤ ꯂꯥꯏꯔꯤꯛ ꯈꯨꯗꯤꯡꯃꯛꯇ ꯄ꯭ꯔꯚꯨ ꯖꯤꯁꯨ ꯈ꯭ꯔꯤꯁꯇꯒꯤ ꯃꯔꯝꯗ ꯇꯥꯛꯏ ꯍꯥꯏꯕꯁꯦ꯫ ꯑꯗꯨꯅ ꯑꯥꯔꯊ ꯍꯟꯕ ꯍꯥꯏꯕ ꯃꯇꯝꯗ ꯃꯁꯤ ꯄ꯭ꯔꯚꯨꯕꯨ ꯀꯥꯎꯊꯣꯛꯑꯕ ꯂꯣꯏꯔꯦ꯫ ꯑꯗꯨ ꯀꯅꯥꯒꯨꯝꯕ ꯃꯤꯅ ꯏꯁꯩ ꯍꯥꯏꯕꯅꯤ, ꯏꯁꯩ ꯁꯛꯅꯕ ꯂꯩ, ꯃꯗꯨꯗꯤ "Jesus is the answer" ꯍꯥꯏꯅ, ꯖꯤꯁꯨ ꯈ꯭ꯔꯤꯁꯇꯅ ꯄꯥꯎꯈꯨꯝꯅꯦ ꯍꯥꯏꯁꯦ꯫ ꯑꯦꯅꯤ ꯕꯥꯏꯕꯜꯒꯤ ꯑꯆꯨꯝꯕ ꯄꯥꯎꯈꯨꯝ ꯈꯨꯗꯤꯡꯃꯛꯁꯦ ꯀꯅꯥꯗ ꯌꯨꯝꯐꯝ ꯑꯣꯏꯒꯅꯤ? ꯄ꯭ꯔꯚꯨ ꯖꯤꯁꯨ ꯈ꯭ꯔꯤꯁꯇꯗ ꯌꯨꯝꯐꯝ ꯑꯣꯏꯒꯗꯕꯅꯤ ꯍꯥꯏꯕꯁꯤ ꯑꯩꯈꯣꯏꯅ ꯃꯁꯤ ꯀꯥꯎꯕ ꯌꯥꯗꯦ꯫ ꯃꯁꯤꯅ ꯑꯅꯤꯁꯨꯕ ꯂꯝꯕꯤ ꯅꯠꯇ꯭ꯔꯒ ꯑꯅꯤꯁꯨꯕ ꯅꯤꯌꯣꯝ꯫ ꯑꯗꯨꯒ ꯖꯣꯟ 5ꯀꯤ 46ꯇꯁꯨ ꯍꯥꯏ, "ꯃꯔꯝꯗꯤ ꯅꯈꯣꯏꯅ ꯃꯣꯁꯤꯕꯨ ꯊꯥꯖꯔꯝꯗꯤ ꯅꯈꯣꯏꯅ ꯑꯩꯕꯨ ꯊꯥꯖꯒꯅꯤ, ꯃꯔꯝꯗꯤ ꯃꯍꯥꯛꯅ ꯑꯩꯒꯤ ꯃꯔꯝꯗ ꯏꯔꯝꯃꯤ"꯫ ꯍꯥꯏꯗꯤ ꯃꯣꯖꯦꯁꯅ ꯄ꯭ꯔꯚꯨ ꯖꯤꯁꯨ ꯈ꯭ꯔꯤꯁꯇꯒꯤ ꯃꯔꯝꯗ ꯏꯔꯝꯃꯦ, ꯀꯟꯕꯤꯕ ꯃꯄꯨ ꯑꯗꯨꯒꯤ ꯃꯔꯝꯗ ꯏꯔꯝꯃꯦ꯫ ꯑꯍꯨꯝꯁꯨꯕꯗ ꯑꯃꯨꯛ ꯌꯦꯡꯁꯦ꯫ ꯑꯍꯨꯝꯁꯨꯕꯗ ꯑꯩꯈꯣꯏꯅ ꯀꯥꯎꯔꯣꯏꯗꯕꯁꯦ, ꯕꯥꯏꯕꯜꯒꯤ ꯑꯆꯨꯝꯕꯁꯦ, ꯕꯥꯏꯕꯜꯒꯤ ꯍꯣꯜ ꯑꯆꯨꯝꯕ ꯑꯃ ꯂꯩꯔꯦ꯫ ꯑꯆꯨꯝꯕ ꯍꯥꯏꯕ, ꯈꯨꯗꯝ ꯑꯣꯏꯅ, ꯄ꯭ꯔꯚꯨꯅ ꯑꯅꯤꯁꯨꯕ ꯂꯥꯛꯄꯒꯤ ꯍꯥꯏꯔꯁꯦ꯫ ꯈꯨꯗꯝ ꯑꯣꯏꯅ, ꯍꯥꯏꯔꯤꯕ ꯑꯆꯨꯝꯕꯁꯦ, ꯄ꯭ꯔꯚꯨꯅ ꯑꯅꯤꯁꯨꯕ ꯂꯥꯛꯄ ꯍꯥꯏꯁꯦ ꯂꯥꯏꯔꯤꯛ ꯑꯃꯈꯛꯇꯪꯗ ꯏꯗꯦꯕ꯫ ꯃꯁꯤ ꯇꯣꯉꯥꯟ ꯇꯣꯉꯥꯟꯕ ꯑꯔꯤꯕ ꯋꯥꯔꯦꯞꯅꯕ, ꯑꯅꯧꯕ ꯂꯥꯏꯔꯤꯛꯅꯕ, ꯇꯣꯉꯥꯟ ꯇꯣꯉꯥꯟꯕ ꯃꯐꯝꯁꯤꯗ ꯃꯆꯦꯠ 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 ꯄꯤꯌꯦꯕ꯫ ꯑꯗꯨꯅ ꯕꯥꯏꯕꯜꯒꯤ ꯑꯆꯨꯝꯕ ꯑꯩꯈꯣꯏꯅ ꯇꯥꯛꯄꯤꯔꯤꯕ ꯗꯣꯛꯇ꯭ꯔꯤꯟ ꯈꯨꯗꯤꯡꯃꯛꯁꯦ, ꯍꯣꯜ ꯗꯣꯛꯇ꯭ꯔꯤꯟꯁꯦ ꯂꯥꯏꯔꯤꯛ ꯑꯃꯈꯛꯇꯪꯗ ꯐꯪꯗꯦ꯫ ꯃꯁꯤ ꯇꯣꯉꯥꯟ ꯇꯣꯉꯥꯟꯕ ꯂꯥꯏꯔꯤꯛ ꯃꯌꯥꯝꯗꯨꯗꯒꯤ ꯄꯨꯂꯞ ꯈꯣꯝꯖꯤꯜꯂꯒ ꯐꯪꯕꯅꯦꯕ꯫ ꯑꯗꯨꯅ ꯃꯥꯏꯆꯧ ꯑꯃꯅ ꯑꯆꯨꯝꯕ ꯃꯇꯦꯛ ꯑꯃ ꯍꯥꯏꯔꯝꯒꯅꯤ, ꯃꯥꯏꯆꯧ ꯑꯃꯅ ꯑꯃꯨꯛ ꯃꯐꯝ ꯑꯃꯗ ꯑꯆꯨꯝꯕ ꯑꯃ ꯍꯥꯏꯔꯝꯒꯅꯤ, ꯑꯃ ꯍꯥꯏꯔꯝꯒꯅꯦꯕ, ꯍꯥꯏꯔꯤꯕ ꯆꯞ ꯃꯥꯟꯅꯕ ꯗꯣꯛꯇ꯭ꯔꯤꯟꯁꯦ꯫ ꯑꯗꯨ ꯃꯁꯤ ꯑꯩꯈꯣꯏꯅ ꯀꯥꯎꯕ ꯌꯥꯗꯦ꯫ ꯃꯁꯤꯅꯤꯀꯣ꯫ ꯑꯗꯨꯅ ꯈꯪꯒꯦ ꯍꯥꯏ ꯇꯥꯔꯗꯤ ꯕꯥꯏꯕꯜ ꯂꯥꯏꯔꯤꯛ ꯑꯃꯈꯛ, ꯃꯦꯊ꯭ꯌꯨ ꯈꯛ ꯄꯥꯔꯒ ꯑꯩꯈꯣꯏꯅ ꯕꯥꯏꯕꯜꯒꯤ ꯑꯆꯨꯝꯕꯗꯨ ꯂꯣꯏ ꯈꯪꯕ ꯉꯝꯃꯣꯏꯕ꯫ ꯑꯗꯨꯅ ꯍꯣꯜ ꯕꯥꯏꯕꯜ ꯃꯩꯍꯧꯔꯣꯟꯗꯒꯤꯅ ꯐꯣꯡꯗꯣꯛꯄꯤꯕ ꯐꯥꯎꯕꯁꯦ ꯃꯁꯤꯒꯤ ꯇꯣꯉꯥꯟ ꯇꯣꯉꯥꯟꯕ ꯃꯐꯝꯁꯤꯡꯗ ꯐꯣꯡꯗꯣꯛꯏꯕ ꯇꯣꯄꯤꯛ ꯑꯃꯒꯤ ꯑꯆꯨꯝꯕꯗꯣ ꯑꯩꯈꯣꯏꯅ ꯄꯨꯂꯞ ꯈꯣꯝꯖꯤꯜꯂꯒ ꯑꯩꯈꯣꯏꯅ ꯅꯩꯅꯒꯗꯕꯅꯦ꯫ ꯃꯗꯨꯗꯒꯤ ꯑꯆꯨꯝꯕꯗꯣ ꯐꯪꯕ ꯉꯝꯒꯅꯦꯕ꯫ ꯃꯁꯤꯗ ꯑꯥꯏꯖꯤꯌꯥ 28ꯀꯤ 10ꯗ ꯍꯥꯏ, "ꯄꯊꯥꯞ ꯑꯃꯒꯤ ꯃꯊꯛꯇ ꯄꯊꯥꯞ, ꯑꯗꯨꯒ ꯄꯊꯥꯞꯀꯤ ꯃꯊꯛꯇ ꯄꯊꯥꯞ, ꯂꯩꯒꯤ ꯃꯊꯛꯇ ꯂꯩ, ꯂꯩꯒꯤ ꯃꯊꯛꯇ ꯂꯩ"꯫ ꯂꯩ ꯍꯥꯏꯗꯤ ꯁꯤꯗ ꯏꯪꯂꯤꯁꯇꯗꯤ ꯂꯥꯏꯟ, ꯃꯁꯤ ꯃꯥꯟꯅꯗꯦꯀꯣ꯫ ꯂꯥꯏꯟ ꯍꯥꯏꯕꯗꯤ ꯑꯩꯈꯣꯏꯅ ꯁꯥꯁꯇ꯭ꯔꯒꯤ ꯑꯣꯏꯕ ꯑꯩꯈꯣꯏꯅ ꯄꯔꯦꯡ, ꯁꯦꯟꯇꯦꯟꯁ ꯄꯔꯦꯡ ꯍꯥꯏꯔꯁꯨꯅꯦ, ꯑꯗꯨꯒꯨꯝꯕ ꯃꯇꯦꯛ ꯃꯇꯦꯛ ꯏꯕꯗꯣ ꯍꯥꯏꯕꯅꯤ꯫ ꯑꯗꯨꯒꯤ ꯃꯊꯛꯇ ꯃꯇꯦꯛ ꯑꯃꯒ ꯑꯃꯒ ꯁꯨꯝ ꯁꯥꯡꯗꯝꯅꯕꯒꯤ ꯋꯥꯔꯤꯅꯤ ꯁꯤꯗ꯫ ꯑꯗꯣ ꯃꯐꯝ ꯑꯁꯤꯗ ꯈꯔ, ꯑꯇꯣꯞꯄ ꯃꯐꯝꯗ ꯈꯔ ꯍꯥꯏꯁꯦ, ꯃꯁꯤ ꯑꯩꯈꯣꯏꯅ ꯀꯥꯎꯕ ꯌꯥꯗꯦ꯫ ꯑꯗꯨꯅ ꯑꯆꯨꯝꯕ ꯕꯥꯏꯕꯜꯒꯤ ꯇꯣꯄꯤꯛ ꯑꯃꯈꯛꯇꯪꯒꯤ ꯃꯔꯝꯗ ꯈꯪꯒꯦ ꯍꯥꯏꯗꯤ ꯍꯣꯜ ꯕꯥꯏꯕꯜꯗ ꯑꯁꯤ ꯑꯩꯈꯣꯏꯅ ꯄꯨꯂꯞ ꯄꯨꯟꯁꯤꯜꯂꯒ ꯑꯩꯈꯣꯏꯅ ꯅꯩꯅꯕ ꯌꯥꯏ꯫ ꯑꯩꯈꯣꯏꯅ ꯃꯁꯤ ꯀꯥꯎꯕ ꯌꯥꯗꯦ꯫ ꯃꯔꯤꯁꯨꯕꯗ, ꯑꯗꯨꯒ ꯃꯁꯤꯅ ꯑꯆꯨꯝꯕꯁꯦ ꯇꯣꯉꯥꯟ ꯇꯣꯉꯥꯟꯕ ꯃꯐꯝꯗ ꯄꯤꯈ꯭ꯔꯕꯅꯤꯅ ꯍꯥꯏꯔꯤꯕꯗꯣ ꯄꯦꯁꯦꯖ ꯃꯌꯥꯝꯗꯣ ꯑꯩꯈꯣꯏꯅ ꯑꯃꯨꯛ ꯁꯥꯁꯇ꯭ꯔꯁꯤꯡꯗꯣ ꯑꯃꯒ ꯑꯃꯒ ꯆꯞ ꯃꯥꯟꯅꯕ, ꯍꯥꯏꯗꯤ ꯇꯣꯄꯤꯛꯇꯨꯒꯤ ꯃꯔꯝꯗ ꯐꯪꯉꯤꯕ ꯁꯥꯁꯇ꯭ꯔ ꯃꯌꯥꯝꯗꯣ ꯑꯩꯈꯣꯏꯅ ꯄꯨꯟꯁꯤꯜꯂꯒ ꯑꯩꯈꯣꯏꯅ ꯀꯝꯄꯦꯌꯔ ꯇꯧ ꯇꯥꯔꯦ, ꯆꯥꯡꯗꯝꯅꯔꯒ ꯑꯩꯈꯣꯏꯅ ꯌꯦꯡꯒꯗꯕꯅꯦꯕ꯫ ꯃꯁꯤ ꯆꯥꯡꯗꯝꯅꯕꯁꯤ ꯌꯥꯝ ꯃꯔꯨ ꯑꯣꯏꯕ, ꯆꯥꯡꯗꯝꯅꯔꯒ ꯑꯩꯈꯣꯏꯅ ꯅꯩꯅꯒꯗꯕꯅꯦꯕ꯫ ꯃꯁꯤꯅ 1 ꯀꯣꯔꯤꯟꯊꯤꯌꯟ 2ꯒꯤ 13ꯗ ꯍꯥꯏꯖꯩ꯫ ꯑꯁꯤ ꯑꯃꯨꯛ ꯑꯩꯈꯣꯏꯅ ꯄꯥꯔꯦ꯫ ꯍꯤꯔꯝ ꯑꯁꯤꯁꯨ ꯃꯤꯑꯣꯏꯕꯒꯤ ꯂꯧꯁꯤꯡꯅ ꯇꯝꯕꯤꯕ ꯋꯥꯍꯩꯁꯤꯡ ꯅꯠꯇꯦ, ꯑꯗꯨꯕꯨ ꯊꯋꯥꯏꯒꯤ ꯑꯣꯏꯕ ꯍꯤꯔꯝꯁꯤꯡꯒ ꯊꯋꯥꯏꯒꯤ ꯑꯣꯏꯕ ꯋꯥꯒ ꯇꯤꯟꯅꯗꯨꯅ ꯊꯋꯥꯏ ꯑꯁꯦꯡꯕꯅ ꯇꯝꯕꯤꯕ ꯋꯥꯁꯤꯡ ꯑꯩꯈꯣꯏꯅ ꯉꯥꯡꯉꯤ ꯍꯥꯏꯁꯦ꯫ ꯍꯥꯏꯗꯤ, comparing spiritual things with spiritual ꯍꯥꯏꯁꯦ, ꯊꯋꯥꯏꯒꯤ ꯑꯣꯏꯕ ꯍꯤꯔꯝꯁꯤꯡ ꯑꯗꯨꯒ ꯊꯋꯥꯏꯒ, ꯍꯥꯏꯗꯤ ꯑꯗꯨꯅ ꯕꯥꯏꯕꯜꯗ ꯏꯔꯤꯕꯁꯦ ꯊꯋꯥꯏꯒꯤ ꯑꯣꯏꯕ ꯑꯆꯨꯝꯕꯗꯣ ꯉꯥꯛꯇꯅꯤ꯫ ꯑꯗꯨꯅ ꯑꯆꯨꯝꯕ ꯑꯃꯒ ꯑꯆꯨꯝꯕ ꯑꯃꯒ, ꯁꯥꯁꯇ꯭ꯔꯒꯤ ꯚꯔꯁ ꯑꯃꯒ ꯚꯔꯁ ꯑꯃꯒ ꯑꯩꯈꯣꯏꯅ ꯆꯥꯡꯗꯝꯅꯔꯒ ꯄꯥꯒꯗꯕꯅꯤ꯫ ꯃꯁꯤꯅ ꯃꯔꯤꯁꯨꯕ꯫ ꯑꯗꯨꯒ ꯃꯉꯥꯁꯨꯕꯗ, ꯕꯥꯏꯕꯜ ꯍꯥꯏꯕꯁꯦ ꯊꯋꯥꯏꯒꯤ ꯑꯣꯏꯕ ꯃꯤ ꯈꯛꯇꯅ ꯕꯥꯏꯕꯜ ꯈꯪꯒꯅꯤ꯫ ꯏꯁꯣꯔ ꯈꯪꯕ, ꯏꯁꯣꯔ ꯅꯤꯡꯕ, ꯑꯗꯨꯅ ꯏꯁꯣꯔꯅ ꯍꯥꯏꯕ ꯏꯟꯕ, ꯙꯔꯃ ꯆꯦꯟꯕ ꯃꯤ ꯈꯛꯇꯅ ꯕꯥꯏꯕꯜ ꯑꯁꯤ ꯈꯪꯒꯅꯦꯕ꯫ ꯀꯅꯥꯒꯨꯝꯕ ꯌꯨꯉꯥꯎ ꯊꯨꯉꯥꯎ ꯇꯧꯕ, ꯑꯩꯈꯣꯏꯅ ꯇꯥꯏꯕꯪꯄꯥꯟꯕꯒꯤ ꯑꯣꯏꯕ ꯃꯤꯅ, ꯏꯁꯣꯔ ꯊꯥꯖꯗꯕ ꯃꯤꯅ ꯕꯥꯏꯕꯜ ꯄꯥꯕꯗ ꯈꯪꯉꯣꯏꯕ, ꯕꯥꯏꯕꯜꯒꯤ ꯑꯆꯨꯝꯕ ꯈꯪꯕ ꯉꯝꯃꯣꯏꯕ꯫ ꯃꯔꯝꯗꯤ ꯕꯥꯏꯕꯜ ꯍꯥꯏꯁꯦ ꯏꯁꯣꯔꯅ ꯆꯤꯡꯕꯤꯕ ꯃꯤ, ꯙꯔꯃ ꯆꯦꯟꯕ, ꯑꯗꯨ ꯊꯋꯥꯏꯗ, ꯊꯋꯥꯏ ꯑꯁꯦꯡꯕꯅ ꯆꯤꯡꯕꯤꯕ ꯃꯤ ꯈꯛꯇꯅ ꯕꯥꯏꯕꯜꯁꯦ ꯈꯪꯒꯅꯦꯕ꯫ ꯗ 1 ꯀꯣꯔꯤꯟꯊꯤꯌꯟ 2ꯒꯤ 14ꯗ ꯍꯥꯏꯁꯦ, ꯃꯍꯧꯁꯥꯒꯤ ꯑꯣꯏꯕ ꯃꯤꯅ ꯏꯁꯣꯔꯒꯤ ꯊꯋꯥꯏꯒꯤ ꯍꯤꯔꯝꯁꯤꯡ ꯑꯗꯨ ꯂꯧꯁꯤꯟꯕ ꯉꯝꯗꯦ, ꯃꯔꯝꯗꯤ ꯃꯈꯣꯏꯗꯨ ꯃꯉꯣꯟꯗꯗꯤ ꯑꯄꯪꯕꯅꯤ꯫ ꯍꯤꯔꯝꯁꯤꯡ ꯑꯗꯨ ꯊꯋꯥꯏꯒꯤ ꯍꯤꯔꯝꯗ ꯆꯥꯡꯌꯦꯡꯕ ꯃꯔꯝꯅ ꯃꯍꯥꯛꯅ ꯃꯈꯣꯏꯕꯨ ꯈꯪꯕ ꯉꯝꯗꯦ ꯍꯥꯏꯁꯦ꯫ ꯑꯗꯨꯅ ꯊꯋꯥꯏ, ꯕꯥꯏꯕꯜꯁꯦ ꯈꯪꯒꯦ ꯍꯥꯏꯗꯤ ꯑꯩꯈꯣꯏ ꯏꯁꯣꯔꯅ ꯆꯤꯡꯕ ꯃꯤ, ꯑꯩꯈꯣꯏꯅ ꯍꯥꯏꯕ ꯏꯟꯕ ꯃꯤ, ꯏꯁꯣꯔꯕꯨ ꯀꯤꯕ ꯃꯤ ꯑꯣꯏꯒꯗꯕꯅꯤ꯫ ꯃꯁꯤ ꯀꯥꯎꯕ ꯌꯥꯗꯦ꯫ ꯑꯗꯨ ꯃꯊꯪꯗ ꯑꯩꯈꯣꯏꯅ ꯇꯔꯨꯛꯁꯨꯕꯗ, ꯑꯩꯈꯣꯏꯅ ꯃꯁꯤꯁꯨ ꯃꯔꯨ ꯑꯣꯏ, God never changes ꯍꯥꯏꯕꯁꯦ, ꯏꯁꯣꯔꯅ ꯀꯩꯗꯧꯅꯨꯡꯗ ꯍꯣꯡꯗꯦ ꯍꯥꯏꯁꯦ꯫ ꯏꯁꯣꯔꯅ ꯑꯣꯜ ꯇꯦꯁꯇꯥꯃꯦꯟꯒꯤ ꯃꯇꯝꯗꯅ ꯑꯃ ꯉꯥꯡꯕ, ꯑꯗꯨꯒ ꯅ꯭ꯌꯨ ꯇꯦꯁꯇꯥꯃꯦꯟꯒꯤ ꯑꯅꯧꯕ ꯋꯥꯔꯦꯟ ꯑꯣꯏꯕꯒꯤ ꯃꯇꯝꯗꯅ ꯑꯃ ꯉꯥꯡꯕ, ꯃꯥꯏꯆꯧ ꯑꯃꯒꯤ ꯃꯇꯝꯗꯅ ꯑꯃ ꯉꯥꯡꯕ, ꯑꯃꯒꯤ ꯃꯇꯝꯗꯅ ꯑꯃ ꯉꯥꯡꯕ ꯍꯥꯏꯕ ꯂꯩꯇꯦ꯫ ꯏꯁꯣꯔꯅ ꯑꯆꯨꯝꯕꯗꯣ ꯖꯨꯛ ꯖꯨꯛꯇ ꯂꯩꯔꯤꯕ ꯃꯤꯒꯤ ꯃꯇꯝꯒꯤ ꯃꯇꯨꯡ ꯏꯟꯅ ꯑꯆꯨꯝꯕꯗꯣ ꯑꯗꯨꯝ ꯇꯥꯛꯄꯤ꯫ ꯍꯥꯏꯔꯤꯕ ꯑꯆꯝꯅ ꯅꯍꯥꯟꯋꯥꯏꯒꯤ ꯃꯇꯝꯗ ꯂꯩꯕ ꯑꯆꯨꯝꯕꯗꯣ ꯑꯩꯈꯣꯏꯒꯤ ꯃꯇꯝꯗ ꯂꯩꯕ ꯑꯆꯨꯝꯕꯁꯦ ꯆꯞ ꯃꯥꯟꯅꯩꯕ꯫ ꯑꯩꯈꯣꯏꯅ ꯄꯥꯞ ꯇꯧꯕ ꯃꯤ ꯁꯤꯒꯅꯤ ꯍꯥꯏꯕꯁꯦ, ꯄꯥꯞ ꯇꯧꯔꯗꯤ ꯑꯩꯈꯣꯏ ꯅꯣꯔꯣꯛ ꯆꯠꯀꯅꯤ ꯍꯥꯏꯕꯁꯦ ꯆꯞ ꯃꯥꯟꯅꯩ ꯕꯥꯏꯕꯜꯒꯤ ꯃꯐꯝ ꯈꯨꯗꯤꯡꯃꯛꯇ ꯃꯁꯤ ꯂꯩꯌꯦꯕ꯫ ꯑꯗꯨꯅ ꯏꯁꯣꯔꯅ ꯍꯣꯡꯕ ꯅꯥꯏꯗꯦ, ꯃꯔꯝꯗꯤ ꯏꯁꯣꯔꯗꯤ ꯃꯄꯨꯡ ꯐꯥꯏ꯫ ꯑꯗꯨꯅ ꯃꯄꯨꯡ ꯐꯥꯕꯅꯤꯅ ꯍꯣꯡꯕ ꯅꯥꯏꯗꯦꯕ꯫ ꯑꯩꯈꯣꯏ ꯃꯤꯑꯣꯏꯕꯗꯤ ꯃꯄꯨꯡ ꯐꯥꯗꯦ, ꯑꯗꯨꯅ ꯍꯣꯡꯕ ꯅꯥꯏ꯫ ꯑꯗꯨꯅ ꯂꯩꯕꯥꯛ ꯑꯃꯒꯤ ꯑꯥꯏꯟ, ꯀꯩꯒꯨꯝꯕ ꯂꯩꯔꯤꯕ ꯁꯪꯕꯤꯙꯥꯟꯁꯦ ꯂꯦꯞꯄ ꯅꯥꯏꯗꯅ ꯑꯩꯈꯣꯏꯅ ꯍꯣꯡꯗꯣꯛꯄ ꯍꯥꯏꯕꯁꯦ ꯑꯩꯈꯣꯏꯅ ꯂꯩꯌꯦꯕ, ꯁꯦꯝꯗꯣꯛ ꯁꯦꯝꯖꯤꯟ ꯇꯧꯋꯦꯕ꯫ ꯑꯗꯨꯕꯨ ꯕꯥꯏꯕꯜꯗ ꯏꯁꯣꯔꯅ ꯄꯤꯈ꯭ꯔꯤꯕ ꯑꯆꯨꯝꯕ ꯈꯨꯗꯤꯡꯃꯛ ꯃꯄꯨꯡ ꯐꯥꯏ꯫ ꯃꯁꯤ ꯍꯣꯡꯕ ꯂꯩꯇꯦ꯫ ꯃꯁꯤ ꯃꯇꯝ ꯃꯇꯝꯒꯤ, ꯍꯣꯏ, ꯃꯤꯗꯨꯒꯤ ꯗꯔꯀꯥꯔ ꯂꯩꯕꯗꯤ ꯃꯥꯟꯅꯔꯣꯏ꯫ ꯅꯍꯥꯟꯋꯥꯏꯒꯤ ꯃꯇꯝꯒꯤ ꯄ꯭ꯔꯖꯦꯟꯇꯨ, ꯃꯇꯝꯗꯨꯗ ꯂꯩꯕ ꯗꯔꯀꯥꯔ ꯂꯩꯕ ꯑꯆꯨꯝꯕꯒ ꯑꯩꯈꯣꯏ ꯍꯧꯖꯤꯛꯀꯤ ꯃꯇꯝꯗ ꯂꯩꯕ ꯃꯥꯟꯅꯩ꯫ ꯅꯍꯥꯟꯋꯥꯏ ꯃꯇꯝꯗ ꯁꯦꯀꯦꯟ ꯀꯃꯤꯡꯒꯤ ꯃꯔꯝꯗ ꯗꯔꯀꯥꯔ ꯂꯩꯇꯦꯕ꯫ ꯄ꯭ꯔꯚꯨ ꯖꯤꯁꯨ ꯈ꯭ꯔꯤꯁꯇꯕꯨ ꯂꯥꯛꯑꯒ ꯁꯤꯗ꯭ꯔꯤꯕ꯫ ꯑꯗꯨꯅ ꯃꯔꯨ ꯑꯣꯏꯗꯦ꯫ ꯅꯍꯥꯟꯋꯥꯏꯒꯤ ꯃꯇꯝꯒꯤꯗꯤ ꯃꯔꯨ ꯑꯣꯏꯕꯗꯤ ꯏꯁꯤꯡ ꯏꯆꯥꯎ ꯂꯥꯛꯀꯅꯤ, ꯃꯁꯤꯗꯒꯤ ꯀꯟꯅꯤꯡꯉꯥꯏꯒꯤ ꯑꯥꯔꯛ ꯁꯥꯕ, ꯍꯤ ꯁꯥꯔꯒ ꯍꯤꯒꯤ ꯃꯅꯨꯡꯗ ꯆꯪꯕꯅꯦꯕ꯫ ꯑꯩꯈꯣꯏ ꯃꯇꯝꯗꯤ ꯄ꯭ꯔꯚꯨ ꯂꯥꯛꯑꯅꯤ, ꯄ꯭ꯔꯚꯨꯅ ꯑꯅꯤꯁꯨꯕ ꯂꯥꯛꯄꯒꯤꯗꯃꯛ ꯊꯧꯔꯥꯡ ꯇꯧꯕꯁꯦ, ꯃꯁꯤ ꯑꯩꯈꯣꯏ ꯃꯇꯝꯅꯤ꯫ ꯍꯣꯏ, ꯑꯗꯨꯕꯨ ꯑꯆꯨꯝꯕꯗꯤ ꯏꯁꯣꯔꯗꯤ ꯃꯇꯝ ꯈꯨꯗꯤꯡꯗ ꯍꯣꯡꯗꯦ ꯍꯥꯏ꯫ ꯃꯁꯤꯅ ꯃꯂꯥꯀꯥꯏ 3:6, ꯑꯗꯨꯒ ꯍꯤꯕ꯭ꯔꯨꯒꯤ 13ꯒꯤ 8 ꯍꯥꯏꯁꯦ, "Jesus Christ the same yesterday, today and forever" ꯍꯥꯏꯁꯦ꯫ ꯖꯤꯁꯨ ꯈ꯭ꯔꯤꯁꯇꯁꯨ ꯉꯔꯥꯡꯒꯤ ꯑꯣꯏꯕ ꯖꯤꯁꯨ, ꯄ꯭ꯔꯚꯨ ꯖꯤꯁꯨ ꯈ꯭ꯔꯤꯁꯇꯒ ꯉꯁꯤꯒ, ꯑꯗꯨꯒ ꯇꯨꯡꯗ ꯂꯥꯛꯀꯗꯕ ꯖꯤꯁꯨ ꯈ꯭ꯔꯤꯁꯇꯒ ꯍꯥꯏꯁꯦ ꯑꯃꯠꯇꯅꯦꯕ꯫ ꯃꯁꯤ ꯉꯔꯥꯡꯅ ꯑꯃ ꯇꯥꯛꯄꯤꯕ, ꯍꯧꯖꯤꯛꯅ ꯑꯃ ꯇꯥꯛꯄꯤꯕ, ꯇꯨꯡꯗ ꯂꯥꯛꯀꯗꯕꯅ ꯑꯃ ꯇꯥꯛꯄꯤꯕ, ꯍꯧꯈꯤꯕꯗꯅ ꯑꯃ ꯇꯥꯛꯄꯤꯕ, ꯍꯧꯖꯤꯛꯅ ꯑꯃ ꯇꯥꯛꯄꯤꯕ, ꯇꯨꯡꯗꯅ ꯑꯃ ꯇꯥꯛꯄꯤꯕ ꯍꯥꯏꯕꯗꯨ ꯂꯩꯇꯦꯕ꯫ ꯈꯦꯠꯅꯕ ꯂꯩꯇꯦ, ꯆꯞ ꯃꯥꯟꯅꯩ꯫ ꯏꯁꯣꯔꯗꯤ ꯃꯇꯝ ꯈꯨꯗꯤꯡꯗ ꯂꯩꯕ ꯑꯍꯤꯡꯕ ꯏꯁꯣꯔꯅꯤ ꯑꯩꯈꯣꯏꯅ ꯈꯨꯔꯨꯝꯃꯤꯕꯁꯦ꯫ ꯑꯗꯨꯅ ꯃꯥꯅ ꯇꯥꯛꯄꯤꯕ ꯈꯨꯗꯤꯡꯃꯛ ꯍꯣꯡꯕ ꯅꯥꯏꯗꯦ ꯍꯥꯏꯕꯁꯦ ꯑꯩꯈꯣꯏꯅ ꯀꯩꯗꯧꯅꯨꯡꯗ ꯑꯩꯈꯣꯏꯅ ꯀꯥꯎꯔꯣꯏꯗꯕꯅꯤ꯫ ꯑꯗꯨꯒ ꯃꯊꯪꯗ ꯇꯔꯦꯠꯁꯨꯕꯗ, ꯕꯥꯏꯕꯜꯁꯦ ꯀꯅꯥꯅ ꯇ꯭ꯔꯥꯟꯁꯂꯦꯠ ꯇꯧꯅꯤ? Bible is its own interpreter. ꯕꯥꯏꯕꯜꯗꯤ ꯃꯁꯥꯅ ꯃꯁꯥ ꯑꯥꯔꯊ ꯍꯟꯗꯣꯛꯆꯒꯅꯦꯕ꯫ ꯃꯁꯤꯗ 1 ꯄꯤꯇꯔ 1:20ꯗ, "ꯃꯁꯤ ꯈꯪꯉꯨ ꯃꯗꯨꯗꯤ ꯁꯥꯁꯇ꯭ꯔꯒꯤ ꯋꯥ ꯇꯥꯛꯊꯣꯛꯄ ꯑꯃꯠꯇ ꯃꯤꯑꯣꯏꯕꯒꯤ ꯅꯤꯡꯕꯗꯒꯤ ꯍꯥꯏꯗꯣꯛꯄ ꯅꯠꯇꯦ"꯫ ꯏꯪꯂꯤꯁꯀꯗꯤ ꯆꯥꯟꯅꯗꯦ ꯁꯤꯗ ꯍꯥꯏꯔꯦ꯫ ꯍꯥꯏꯗꯤ ꯋꯥ ꯇꯥꯛꯊꯣꯛꯄ ꯈꯨꯗꯤꯡꯃꯛꯁꯦ, ꯁꯥꯁꯇ꯭ꯔꯒꯤ ꯋꯥ ꯇꯥꯛꯊꯣꯛꯄ ꯈꯨꯗꯤꯡꯃꯛꯁꯦ is of any private interpretation. ꯑꯩꯅ ꯍꯟꯅꯤꯡꯕ ꯃꯑꯣꯡꯗ ꯑꯥꯔꯊ ꯍꯟꯕ ꯌꯥꯗꯦ ꯍꯥꯏꯕꯅꯤ꯫ ꯃꯤ ꯑꯃꯒꯤ ꯑꯅꯤꯡꯕꯒꯤ ꯃꯇꯨꯡ ꯏꯟꯅ ꯑꯥꯔꯊ ꯍꯟꯕ ꯌꯥꯗꯦꯕ꯫ ꯕꯥꯏꯕꯜꯗꯤ ꯀꯅꯥꯅ ꯑꯥꯔꯊ ꯍꯟꯒꯅꯤ? ꯕꯥꯏꯕꯜ ꯈꯛꯇꯅ ꯑꯥꯔꯊ ꯍꯟꯒꯅꯦꯕ꯫ ꯑꯗꯨꯅꯤ ꯕꯥꯏꯕꯜꯗꯤ ꯕꯥꯏꯕꯜꯅ ꯑꯥꯔꯊ ꯍꯟꯒꯅꯤ ꯍꯥꯏꯁꯦ꯫ ꯁꯤꯗ ꯍꯥꯏꯔꯝꯃꯤꯕ ꯇꯦꯛꯁ, ꯈꯨꯗꯝ ꯑꯣꯏꯅ ꯗꯥꯅꯤꯌꯦꯜꯒꯤ 7ꯗ ꯌꯥꯎꯔꯦ, ꯑꯩꯈꯣꯏꯅ ꯔꯦꯚꯦꯂꯦꯁꯟ 13ꯗ ꯍꯥꯏꯁꯦ ꯕꯤꯁ, ꯁꯥ ꯑꯃ ꯍꯥꯏꯅ ꯌꯥꯎꯋꯦꯕ꯫ ꯑꯗꯣ ꯍꯥꯏꯔꯤꯕ ꯁꯥꯁꯦ ꯑꯩꯈꯣꯏꯅ ꯀꯃꯥꯏꯅ ꯈꯪꯒꯗꯒꯦ ꯍꯥꯏ ꯇꯥꯔꯗꯤ ꯑꯩꯈꯣꯏꯅ ꯗꯥꯅꯤꯌꯦꯜꯗ ꯆꯠꯀꯅꯦꯕ꯫ ꯁꯥꯁꯦ ꯕꯥꯏꯕꯜꯒꯤ ꯄ꯭ꯔꯣꯐꯦꯁꯤꯗ ꯁꯥ ꯍꯥꯏꯕꯁꯦ ꯀꯔꯤꯅꯣ ꯍꯥꯏꯕꯁꯦ ꯗꯥꯅꯤꯌꯦꯜ 7:14 ꯑꯁꯤꯗ, ꯗꯥꯅꯤꯌꯦꯜ ꯆꯦꯞꯇꯔ 7ꯁꯤꯗ ꯌꯦꯡꯉꯣ꯫ ꯁꯥ ꯑꯃ ꯍꯥꯏꯕꯁꯦ ꯅꯤꯡꯊꯧ ꯄꯥꯟꯕ ꯂꯩꯕꯥꯛ ꯑꯃꯅꯤ ꯍꯥꯏꯁꯦ ꯕꯥꯏꯕꯜꯅ ꯇꯥꯛꯑꯦꯕ꯫ ꯑꯗꯨꯅ ꯔꯦꯚꯦꯂꯦꯁꯟ 13ꯗ ꯄꯥꯜꯂꯤꯕ ꯁꯥꯁꯤꯗꯤ ꯁꯤꯅꯤ ꯍꯥꯏꯅ ꯑꯩꯈꯣꯏꯅ ꯑꯥꯔꯊ ꯍꯟꯅꯤꯡꯉꯥꯏ ꯂꯩꯇꯦꯕ꯫ ꯁꯤꯝꯕꯣꯜ ꯈꯨꯗꯤꯡꯃꯛ, ꯁꯤꯖꯤꯟꯅꯕ ꯁꯤꯝꯕꯣꯜ ꯈꯨꯗꯤꯡꯃꯛ ꯕꯥꯏꯕꯜꯗꯒꯤ ꯑꯩꯈꯣꯏꯅ ꯂꯧꯒꯗꯕꯅꯦꯕ꯫ ꯕꯥꯏꯕꯜꯗ ꯂꯣꯏꯅ ꯑꯥꯔꯊ ꯍꯟꯒꯅꯤ꯫ ꯑꯗꯨꯅ ꯕꯥꯏꯕꯜꯗꯤ ꯕꯥꯏꯕꯜꯅ ꯃꯁꯥꯅ ꯑꯥꯔꯊ ꯍꯟꯒꯅꯤ꯫ ꯑꯩ ꯏꯁꯥꯒꯤ ꯑꯅꯤꯡꯕꯒꯤ ꯃꯇꯨꯡ ꯏꯟꯅ ꯍꯟꯕ ꯌꯥꯏ꯫ ꯍꯧꯖꯤꯛ ꯄ꯭ꯔꯤꯊꯤꯕꯤꯗ ꯗꯤꯅꯣꯃꯤꯅꯦꯁꯟ ꯃꯌꯥꯝ ꯂꯩꯁꯦ ꯀꯩꯒꯤꯅꯣ ꯍꯥꯏꯗꯤ, ꯕꯥꯏꯕꯜꯁꯦ ꯕꯥꯏꯕꯜ ꯃꯁꯥꯅ ꯑꯥꯔꯊ ꯍꯜꯍꯟꯗꯕꯒꯤ, ꯃꯣꯏꯒꯤ ꯂꯨꯆꯤꯡꯕꯁꯤꯡꯗꯨꯅ ꯃꯥꯒꯤ ꯑꯅꯤꯡ ꯑꯅꯤꯡꯕꯗꯨꯒꯤ ꯃꯇꯨꯡ ꯏꯟꯅ, ꯃꯥꯅ ꯈꯟꯖꯕ, ꯃꯥꯅ ꯄ꯭ꯔꯤꯀꯟꯁꯤꯞ ꯂꯩꯕ, ꯃꯥꯅ ꯍꯥꯟꯅ ꯈꯜꯂꯛꯄ ꯃꯄꯥ ꯃꯄꯨꯗꯒꯤ ꯂꯧꯔꯛꯄ ꯑꯔꯥꯟꯕ ꯃꯀꯣꯛꯇ ꯆꯨꯁꯟꯈ꯭ꯔꯕꯗꯣ, ꯑꯗꯨꯅ ꯃꯔꯝ ꯑꯣꯏꯗꯨꯅ ꯑꯗꯨꯒꯤ ꯃꯇꯨꯡ ꯏꯟꯅ ꯕꯥꯏꯕꯜꯁꯦ ꯑꯥꯔꯊ ꯍꯟꯕꯅꯦꯕ꯫ ꯑꯗꯨꯅ ꯃꯔꯝ ꯑꯣꯏꯗꯨꯅ ꯗꯤꯅꯣꯃꯤꯅꯦꯁꯟ ꯃꯌꯥꯝ ꯈꯥꯏꯒꯅꯦꯕ, ꯈꯥꯏꯔꯤꯕꯅꯤ ꯏꯆꯤꯟ ꯏꯅꯥꯎꯁꯦ꯫ ꯃꯁꯤ ꯀꯥꯎꯕ ꯌꯥꯗꯦ꯫ ꯑꯗꯨꯕꯨ ꯕꯥꯏꯕꯜꯗꯤ ꯕꯥꯏꯕꯜ ꯃꯁꯥꯅ ꯑꯥꯔꯊ ꯍꯜꯍꯟꯒꯗꯕꯅꯤ꯫ ꯕꯥꯏꯕꯜꯒꯤ ꯇꯦꯛꯁ ꯆꯃꯝꯅꯕ ꯑꯃ ꯂꯩ ꯇꯥꯔꯗꯤ ꯑꯇꯣꯞꯄ ꯇꯦꯛꯁ ꯃꯌꯥꯝꯗꯣ ꯄꯨꯁꯜꯂꯒ ꯌꯦꯡꯒꯗꯕꯅꯤ꯫ ꯃꯗꯨꯅ ꯌꯦꯡꯒꯗꯕꯅꯤ꯫ ꯑꯗꯨꯃꯥꯏꯅ ꯇꯧꯔꯒ ꯃꯁꯤꯅ ꯁꯤꯗ ꯍꯥꯏꯔꯤꯕ, ꯁꯤꯗ ꯍꯥꯏꯔꯤꯕꯁꯦ ꯄꯨꯂꯞ ꯆꯨꯅꯅ ꯑꯩꯈꯣꯏꯅ ꯌꯦꯡꯃꯤꯟꯅꯒꯗꯕꯅꯤ꯫ ꯑꯗꯨꯅ ꯕꯥꯏꯕꯜꯗꯤ ꯃꯁꯥꯅ ꯑꯥꯔꯊ ꯍꯟꯕꯁꯦ ꯑꯩꯈꯣꯏꯅ ꯑꯥꯔꯊ ꯍꯟꯅꯤꯡꯉꯥꯏ ꯂꯩꯇꯦ꯫ ꯑꯩꯈꯣꯏ ꯕꯥꯏꯕꯜꯗꯤ ꯕꯥꯏꯕꯜꯅ ꯃꯁꯥꯅ ꯑꯥꯔꯊ ꯍꯟꯖꯩ꯫ ꯅꯤꯄꯥꯟꯁꯨꯕꯗ, ꯕꯥꯏꯕꯜꯅ, ꯕꯥꯏꯕꯜꯒꯤ ꯍꯣꯜ ꯕꯥꯏꯕꯜ ꯑꯩꯈꯣꯏꯅ ꯃꯩꯍꯧꯔꯣꯟꯗꯒꯤꯅ ꯐꯣꯡꯗꯣꯛꯄꯤꯕꯗ ꯂꯩꯔꯤꯕ ꯂꯥꯏꯔꯤꯛ 66 ꯑꯁꯤꯗ ꯕꯥꯏꯕꯜꯗꯒꯤ ꯑꯆꯨꯝꯕ ꯑꯃ, ꯇꯣꯄꯤꯛ ꯑꯃꯒꯤ ꯃꯔꯝꯗ ꯇꯣꯉꯥꯟ ꯇꯣꯉꯥꯟꯅ ꯑꯃꯒ ꯑꯃꯒ ꯃꯣꯠ ꯇꯤꯟꯅꯔꯒ ꯏꯕ ꯅꯠꯇꯦꯕ꯫ ꯃꯔꯝꯗꯤ ꯃꯣꯖꯦꯁꯄꯨ ꯊꯋꯥꯏ ꯑꯁꯦꯡꯕꯅ ꯆꯤꯡꯕꯤꯔꯒ ꯏꯕꯅꯤ꯫ ꯃꯣꯖꯦꯁꯄꯨ ꯆꯤꯡꯉꯤꯕ ꯊꯋꯥꯏ ꯑꯁꯦꯡꯕꯗꯨꯅ ꯖꯣꯟꯕꯨꯁꯨ, ꯑꯗꯨꯒ ꯑꯥꯏꯖꯌꯥꯕꯨꯁꯨ, ꯏꯖꯤꯀꯦꯜ ꯂꯩꯔꯤꯕ ꯕꯥꯏꯕꯜꯒꯤ ꯂꯥꯏꯔꯤꯛꯇ ꯏꯔꯝꯕ ꯈꯨꯗꯤꯡꯃꯛꯇꯣ ꯆꯞ ꯃꯥꯟꯅꯕ ꯊꯋꯥꯏ ꯑꯁꯦꯡꯕꯅ ꯆꯤꯡꯕꯤꯕ ꯉꯥꯛꯇꯅꯦꯕ꯫ ꯑꯗꯨꯅ ꯆꯞ ꯃꯥꯟꯅꯕ ꯊꯋꯥꯏ ꯑꯁꯦꯡꯕꯗꯨꯒꯤ ꯑꯅꯤꯡꯕ ꯏꯁꯣꯔꯅ ꯆꯤꯡꯕꯤꯔꯒ ꯏꯕꯅꯤ꯫ ꯏꯁꯣꯔꯒꯤ ꯑꯅꯤꯡꯕꯗꯨ ꯈꯛꯇꯅꯦꯕ ꯃꯈꯣꯏꯗ ꯏꯍꯜꯂꯤꯕꯁꯦ꯫ ꯑꯩ ꯑꯩꯒꯤ ꯅꯤꯡꯕꯗꯨ ꯅꯠꯇꯦ꯫ ꯍꯧꯖꯤꯛ ꯇꯥꯏꯕꯪꯄꯥꯟꯗ ꯂꯩꯕ ꯃꯤ ꯑꯃꯒ ꯃꯤ ꯑꯃꯒꯤ ꯑꯅꯤꯡꯕ, ꯃꯣꯠ, ꯃꯥꯒꯤ ꯑꯃꯠꯇ ꯃꯥꯟꯅꯗꯦ꯫ ꯑꯗꯨꯕꯨ ꯕꯥꯏꯕꯜ ꯍꯥꯏꯕꯁꯤꯗꯤ ꯀꯩꯗꯧꯕ ꯍꯥꯏꯗꯤ, ꯆꯞ ꯃꯥꯟꯅꯕ ꯏꯁꯣꯔꯅ ꯃꯥꯒꯤ ꯊꯋꯥꯏ ꯑꯗꯨꯅ ꯆꯤꯡꯕꯤꯔꯒ ꯂꯣꯏ ꯏꯕꯅꯦ꯫ ꯑꯗꯨꯅ ꯀꯔꯤꯝꯇ ꯈꯦꯠꯅꯕ ꯂꯩꯇꯦ꯫ ꯀꯟꯇ꯭ꯔꯥꯗꯤꯛꯁꯟ, ꯑꯩꯈꯣꯏꯅ ꯍꯣꯏ ꯆꯃꯝꯅꯕ, ꯑꯃꯒ ꯑꯃꯒ ꯇꯣꯉꯥꯟ ꯇꯣꯉꯥꯟꯕ ꯃꯣꯠ ꯐꯣꯡꯗꯣꯛꯅꯕ ꯃꯥꯟꯕ ꯂꯩꯒꯅꯤ꯫ ꯑꯗꯨꯕꯨ ꯍꯥꯏꯔꯤꯕꯁꯨ ꯀꯟꯇ꯭ꯔꯥꯗꯤꯛꯁꯟ ꯅꯠꯇꯦ꯫ ꯃꯗꯨ ꯑꯩꯈꯣꯏꯅ ꯄꯨꯂꯞ ꯇꯧꯔꯒ ꯀꯩꯗꯧꯕ, ꯑꯩꯈꯣꯏꯅ ꯀꯟꯇ꯭ꯔꯥꯗꯤꯛꯁꯟ ꯑꯣꯏꯅ ꯎꯕ ꯋꯥꯅꯤ꯫ ꯑꯗꯨ ꯆꯃꯝꯅꯕ ꯑꯣꯏꯅ ꯎꯕ ꯋꯥꯕꯅꯤ, ꯑꯗꯨ ꯆꯃꯝꯅꯕ ꯅꯠꯇꯦꯕ꯫ ꯆꯞ ꯃꯥꯟꯅꯩ꯫ ꯑꯩꯈꯣꯏꯗꯣ ꯍꯥꯏꯔꯤꯕ ꯇꯦꯛꯁ ꯃꯌꯥꯝꯗꯣ ꯄꯨꯔꯒ ꯃꯥꯒꯤ ꯄꯨꯂꯞꯇꯣ ꯇꯥꯁꯤꯜꯂꯒ ꯃꯥꯒꯤ ꯆꯞ ꯃꯥꯟꯅꯕ ꯑꯥꯔꯊ ꯑꯃꯗ ꯑꯩꯈꯣꯏꯅ ꯍꯟꯒꯗꯕꯅꯦꯕ꯫ ꯑꯗꯨꯅ ꯃꯔꯝ ꯑꯣꯏꯗꯨꯅ ꯀꯅꯥꯒꯨꯝꯕ ꯃꯤ ꯑꯃꯅ, ꯈꯨꯗꯝ ꯑꯣꯏꯅ, ꯀꯅꯥꯒꯨꯝꯕ ꯑꯃꯅ ꯁꯤ ꯇꯧꯒꯗꯕꯅꯤ, ꯀꯅꯥꯒꯨꯝꯕ ꯑꯃꯅ ꯁꯤ ꯇꯧꯔꯤꯕꯅꯤ, ꯀꯅꯥꯒꯨꯝꯕ ꯗꯤꯅꯣꯃꯤꯅꯦꯁꯟ ꯃꯁꯤ ꯇꯧꯕ ꯌꯥꯏ ꯍꯥꯏ, ꯀꯅꯥꯒꯨꯝꯕ ꯗꯤꯅꯣꯃꯤꯅꯦꯁꯟ ꯃꯁꯤ ꯇꯧꯗꯕ ꯌꯥꯏ ꯍꯥꯏꯅ ꯆꯃꯝꯅꯕ ꯂꯩꯔꯤꯕ ꯃꯌꯥꯝꯗꯨ ꯀꯩꯅꯣ? ꯃꯁꯤ ꯀꯩꯒꯤꯅꯣ ꯍꯥꯏꯗꯤ, ꯑꯗꯨꯅ ꯍꯥꯏꯔꯤꯕ ꯃꯌꯥꯝꯗꯨ ꯄꯨꯁꯤꯜꯂꯒ ꯕꯥꯏꯕꯜꯅ ꯑꯥꯔꯊ ꯍꯜꯍꯟꯗꯕ, ꯏꯁꯥ ꯏꯁꯥꯒꯤ ꯑꯅꯤꯡꯕ ꯃꯇꯨꯡ ꯏꯟꯅ ꯑꯥꯔꯊ ꯍꯟꯈꯤꯕꯗꯒꯤ ꯇꯣꯛꯄꯅꯤ꯫ ꯑꯗꯨꯅ ꯕꯥꯏꯕꯜꯁꯦ ꯑꯃꯒ ꯑꯃꯒ ꯃꯣꯠ ꯃꯥꯟꯅꯗꯕ ꯂꯩꯇꯦ, ꯆꯞ ꯃꯥꯟꯅꯕ ꯏꯁꯣꯔꯅ ꯏꯕꯅꯤ ꯍꯥꯏꯕꯁꯦ ꯃꯁꯤ ꯑꯩꯈꯣꯏꯅ ꯀꯥꯎꯕꯤꯒꯨꯝꯁꯦ꯫ ꯃꯥꯄꯟꯁꯨꯕꯗ, ꯑꯩꯈꯣꯏꯅ ꯕꯥꯏꯕꯜꯁꯦ ꯐꯖꯅ ꯈꯪꯒꯦꯗꯤ ꯑꯩꯈꯣꯏꯅ ꯕꯥꯏꯕꯜꯅ ꯍꯥꯏꯕ, ꯏꯁꯣꯔꯅ ꯍꯥꯏꯕ, ꯏꯁꯣꯔꯅ ꯑꯩꯈꯣꯏꯗ ꯐꯣꯡꯗꯣꯛꯄꯤꯈ꯭ꯔꯕ ꯑꯆꯨꯝꯕꯗꯨ ꯑꯩꯈꯣꯏꯅ ꯏꯟꯕ, ꯑꯗꯨꯒ ꯃꯤꯉꯣꯟꯗꯁꯨ ꯇꯥꯛꯊꯣꯛꯄꯁꯦ ꯌꯥꯝ ꯗꯔꯀꯥꯔ ꯂꯩ꯫ ꯖꯣꯟ 7ꯒꯤ 17ꯗ ꯍꯥꯏ, "ꯀꯅꯥꯒꯨꯝꯕꯅ ꯃꯍꯥꯛꯀꯤ ꯅꯤꯡꯕ ꯇꯧꯕ ꯄꯥꯝꯂꯕꯗꯤ, ꯏꯁꯣꯔꯒꯤ ꯑꯅꯤꯡꯕ ꯇꯧꯕ ꯄꯥꯝꯂꯕꯗꯤ, ꯇꯝꯕꯤꯕꯁꯤ ꯏꯁꯣꯔꯗꯒꯤꯔ ꯅꯠꯇ꯭ꯔ ꯑꯩꯅ ꯏꯁꯥ ꯏꯊꯟꯇꯒꯤ ꯉꯥꯡꯂꯤꯕ꯭ꯔꯥ ꯍꯥꯏꯕ ꯃꯍꯥꯛꯅ ꯈꯪꯒꯅꯤ" ꯍꯥꯏꯕꯅꯤ꯫ ꯁꯤꯗ ꯍꯥꯏꯁꯦ, ꯑꯩꯈꯣꯏꯅ ꯏꯁꯣꯔꯒꯤ ꯑꯅꯤꯡꯕ, ꯃꯤ ꯑꯃꯅ ꯏꯁꯣꯔꯒꯤ ꯑꯅꯤꯡꯕꯗꯨ ꯈꯪꯅꯤꯡꯅ ꯑꯩꯈꯣꯏꯅ ꯄꯥꯒꯗꯕꯅꯦꯕ꯫ ꯑꯗꯨꯒ ꯏꯁꯣꯔꯅ ꯑꯩꯈꯣꯏꯗ ꯈꯪꯍꯜꯂꯛꯄ ꯑꯆꯨꯝꯕꯗꯣ ꯑꯩꯈꯣꯏꯅ ꯏꯟꯒꯗꯕꯅꯦꯕ꯫ ꯑꯩꯈꯣꯏꯅ ꯑꯆꯨꯝꯕꯗꯣ ꯈꯪꯅꯤꯡꯅ, "ꯏꯁꯣꯔ, ꯑꯩ ꯅꯪꯒꯤ ꯑꯆꯨꯝꯕꯗꯣ ꯈꯪꯅꯤꯡꯉꯦ" ꯍꯥꯏꯅ ꯄꯥꯔꯒ ꯏꯟꯖꯒꯦ ꯍꯥꯏꯕꯒ ꯂꯣꯏꯅꯅ ꯑꯩꯈꯣꯏꯅ ꯄꯥꯒꯗꯕꯅꯤ꯫ ꯑꯗꯨꯒ ꯈꯪꯂꯕ ꯃꯇꯨꯡꯗ ꯑꯩꯈꯣꯏꯅ ꯏꯟꯒꯅꯤ꯫ ꯑꯗꯨꯒ ꯑꯃꯨꯛ ꯑꯩꯈꯣꯏꯅ ꯑꯇꯣꯞꯄ ꯃꯤꯁꯤꯡꯗ ꯑꯃꯨꯛ ꯇꯥꯛꯄꯤꯒꯗꯕꯅꯦꯕ꯫ ꯑꯩꯅ ꯈꯪꯉꯤꯕ ꯑꯆꯨꯝꯕꯗꯣ ꯃꯤꯉꯣꯟꯗ ꯇꯥꯛꯄꯤꯗ꯭ꯔꯕ, ꯑꯩ ꯑꯗꯨꯝ ꯁꯤꯔꯅꯤ, ꯑꯩ ꯑꯗꯨꯝ ꯑꯁꯤꯕ ꯈ꯭ꯔꯤꯁꯇꯥꯟ ꯑꯣꯏꯔꯒꯅꯤ꯫ ꯈꯪꯕꯗꯣ ꯇꯥꯛꯄꯤꯒꯗꯕꯅꯤ꯫ ꯄ꯭ꯔꯚꯨ ꯖꯤꯁꯨ ꯈ꯭ꯔꯤꯁꯇꯒꯤ ꯃꯇꯝꯗꯁꯨ ꯂꯩꯔꯤꯕ ꯃꯤ ꯃꯌꯥꯝꯁꯦ, ꯑꯅꯥꯕ ꯐꯍꯟꯕꯗꯣ ꯅꯪ ꯃꯤꯉꯣꯟꯗ ꯍꯥꯏꯗꯣꯛꯀꯅꯨ ꯍꯥꯏꯕ ꯃꯇꯝꯗ, ꯑꯅꯥꯕ ꯐꯍꯜꯂꯤꯕ ꯃꯤꯁꯤꯡꯗꯨ ꯆꯠꯂꯒ ꯃꯤꯉꯣꯟꯗ ꯂꯣꯏꯅ ꯍꯥꯏꯗꯣꯛꯑꯦꯕ꯫ ꯃꯁꯤꯅꯦꯕ ꯑꯩꯈꯣꯏꯅ ꯑꯆꯨꯝꯕ ꯑꯃ ꯈꯪꯉꯛꯄꯗ ꯃꯤꯉꯣꯟꯗ ꯍꯥꯏꯗꯣꯛꯅꯤꯡꯒꯗꯕꯅꯦꯕ꯫ ꯑꯩꯈꯣꯏꯁꯨ ꯏꯟꯒꯗꯕꯅꯤ, ꯑꯗꯨꯒ ꯍꯥꯏꯗꯣꯛꯅꯤꯡꯒꯗꯕꯅꯦꯕ꯫ ꯃꯁꯤ ꯃꯔꯨ ꯑꯣꯏ꯫ ꯖꯣꯟ 17ꯒꯤ 17ꯗ, "ꯅꯍꯥꯛꯀꯤ ꯑꯆꯨꯝꯕꯒꯤ ꯃꯄꯥꯟꯅ ꯃꯈꯣꯏꯕꯨ ꯁꯦꯡꯗꯣꯛꯄꯤꯌꯨ, ꯅꯍꯥꯛꯀꯤ ꯋꯥꯗꯤ ꯑꯆꯨꯝꯕꯅꯤ" ꯍꯥꯏ꯫ ꯏꯁꯣꯔꯒꯤ ꯋꯥꯍꯩꯗꯤ ꯑꯆꯨꯝꯕꯅꯦꯕ꯫ ꯑꯗꯨꯅ ꯑꯩꯈꯣꯏꯁꯦ ꯑꯩꯈꯣꯏꯒꯤꯗ ꯂꯩꯔꯤꯕ, ꯑꯩꯈꯣꯏꯅ ꯕꯥꯏꯕꯜ ꯄꯥꯗꯣꯏꯁꯦ ꯀꯩꯒꯤꯅꯣ? ꯕꯥꯏꯕꯜ ꯈꯪꯗꯣꯏꯁꯦ ꯀꯩꯒꯤꯅꯣꯕ? ꯃꯔꯝꯗꯤ ꯑꯩꯈꯣꯏ ꯕꯥꯏꯕꯜꯅ ꯍꯥꯏꯕꯗꯨ ꯏꯟꯅꯤꯡꯉꯥꯏꯒꯤꯗꯃꯛꯅꯤ꯫ ꯑꯗꯨꯒ ꯑꯩꯈꯣꯏꯁꯦ, ꯑꯩꯈꯣꯏꯗ ꯂꯩꯔꯤꯕ ꯐꯠꯇꯕ ꯈꯨꯗꯤꯡꯃꯛ, ꯄꯥꯞ ꯈꯨꯗꯤꯡꯃꯛꯁꯦ ꯑꯩꯈꯣꯏ ꯏꯁꯣꯔꯒꯤ ꯑꯆꯨꯝꯕꯁꯤꯒꯤ ꯃꯄꯥꯟꯅ ꯑꯩꯈꯣꯏ ꯁꯦꯡꯗꯣꯛꯆꯅꯤꯡꯉꯥꯏꯒꯤꯗꯃꯛꯅꯦꯕ꯫ ꯑꯩꯈꯣꯏ ꯁꯦꯡꯗꯣꯛꯄꯗ ꯅꯠꯇꯅ ꯕꯥꯏꯕꯜꯗꯤ ꯑꯩꯈꯣꯏ ꯏꯁꯥꯃꯛꯀꯤꯗ ꯅꯠꯇꯅ ꯑꯇꯣꯞꯄ ꯃꯤꯁꯨ ꯁꯦꯡꯗꯣꯛꯅꯤꯡꯉꯥꯏꯒꯤꯗꯃꯛ ꯑꯩꯈꯣꯏꯅ ꯇꯥꯛꯄꯤꯒꯗꯕꯅꯦꯕ꯫ ꯃꯁꯤꯅꯤ ꯑꯩꯈꯣꯏꯅ ꯑꯆꯨꯝꯕꯗꯣ ꯈꯪꯅꯤꯡꯅ ꯕꯥꯏꯕꯜ ꯄꯥꯒꯗꯕꯅꯤ, ꯑꯗꯨꯒ ꯈꯪꯂꯤꯕ ꯑꯆꯨꯝꯕꯗꯣ ꯑꯩꯈꯣꯏꯅ ꯏꯜꯂ ꯆꯠꯀꯗꯕꯅꯤ꯫ ꯀꯔꯤꯒꯨꯝꯕ ꯑꯩꯈꯣꯏꯅ ꯑꯆꯨꯝꯕ ꯑꯃ ꯈꯪꯉꯒ, "ꯑꯩꯒꯤ ꯆꯔꯆꯅ ꯃꯁꯤ ꯍꯥꯟꯅ ꯈꯪꯉꯛꯇꯕꯅꯤ, ꯃꯤꯅ ꯇꯥꯛꯄꯤꯔꯛꯇꯕꯅꯤ ꯍꯥꯏꯅ ꯑꯩꯅ ꯈꯪꯉꯒ ꯃꯗꯨ ꯏꯟꯗ꯭ꯔꯕ, ꯏꯁꯣꯔꯅ ꯑꯩꯉꯣꯟꯗ ꯑꯆꯨꯝꯕꯗꯣ ꯍꯦꯟꯅ ꯈꯪꯉꯔꯣꯏ, ꯇꯥꯛꯄꯤꯔꯔꯣꯏ꯫ ꯑꯅꯧꯕ ꯑꯆꯨꯝꯕ ꯑꯃ ꯈꯪꯉꯔꯣꯏ, ꯇꯥꯛꯄꯤꯔꯔꯣꯏ꯫ ꯑꯆꯨꯝꯕ ꯑꯃ ꯈꯪꯅꯤ, ꯃꯗꯨ ꯏꯜꯂ ꯆꯠꯂꯕ ꯃꯇꯨꯡꯗ ꯑꯃꯃꯨꯛ ꯏꯁꯣꯔꯅ ꯑꯩꯉꯣꯟꯗ ꯇꯥꯛꯄꯤꯔꯛꯀꯅꯤ, ꯊꯋꯥꯏꯅ ꯃꯊꯪ, ꯃꯊꯪ, ꯃꯊꯪ ꯇꯥꯛꯄꯤꯔꯛꯀꯅꯤ꯫ ꯑꯗꯨ ꯃꯁꯤꯅꯤ ꯑꯩꯈꯣꯏꯅ ꯀꯥꯎꯔꯣꯏꯗꯕꯁꯦ꯫ ꯑꯗꯨꯒ 10ꯁꯨꯕꯗ, ꯑꯔꯣꯏꯕ ꯑꯣꯏꯅꯀꯣ, ꯕꯥꯏꯕꯜꯗ ꯃꯤꯡ ꯍꯥꯏꯕꯁꯦ, ꯕꯥꯏꯕꯜꯒꯤ ꯃꯍꯧꯔꯣꯟ ꯖꯦꯅꯦꯁꯤꯁ ꯍꯥꯏꯔꯁꯨ ꯃꯥꯒꯤ ꯑꯥꯔꯊ, ꯑꯦꯛꯁꯣꯗꯁ, ꯂꯥꯏꯔꯤꯛ ꯈꯨꯗꯤꯡꯃꯛꯀꯤ ꯑꯥꯔꯊ ꯑꯩꯈꯣꯏ ꯈꯪꯒꯗꯕꯅꯤ꯫ ꯍꯥꯏꯔꯤꯕ ꯑꯥꯔꯊ ꯑꯗꯨꯒꯤ ꯃꯇꯨꯡ ꯏꯟꯅ ꯍꯥꯏꯔꯤꯕ ꯂꯥꯏꯔꯤꯛꯁꯤꯡ ꯑꯗꯨ ꯏꯕꯅꯦꯕ꯫ ꯑꯗꯨꯒ ꯕꯥꯏꯕꯜꯗ ꯌꯥꯎꯔꯤꯕ ꯃꯤꯡ ꯅꯠꯇ꯭ꯔꯒ ꯃꯐꯝꯁꯤꯡ ꯍꯥꯏꯕꯁꯦ, ꯃꯁꯤꯒꯤ ꯑꯥꯔꯊꯁꯨ ꯑꯩꯈꯣꯏꯅ ꯈꯪꯕ ꯗꯔꯀꯥꯔ ꯂꯩ꯫ ꯍꯥꯏꯔꯤꯕ ꯑꯥꯔꯊ ꯑꯗꯨꯒ ꯃꯥꯒꯤ ꯃꯃꯤꯡ ꯑꯗꯨꯒꯤ ꯃꯇꯨꯡ ꯏꯟꯅ ꯃꯁꯤꯒꯤ ꯑꯥꯔꯊꯁꯨ, ꯑꯩꯈꯣꯏꯅ ꯕꯥꯏꯕꯜꯒꯤ ꯑꯥꯔꯊꯁꯨ ꯍꯟꯒꯗꯕꯅꯤ꯫ ꯑꯗꯨꯒ ꯀꯟꯇꯦꯛꯁ ꯍꯥꯏꯕ ꯑꯃ ꯂꯩ꯫ ꯀꯟꯇꯦꯛꯁ ꯍꯥꯏꯕꯁꯤ ꯑꯩꯈꯣꯏꯅ ꯀꯅꯥꯒꯨꯝꯕ ꯃꯤ ꯑꯃꯅ ꯕꯥꯏꯕꯜꯒꯤ ꯇꯦꯛꯁ ꯑꯃꯗ ꯇꯛ ꯂꯧꯊꯣꯛꯑꯒ ꯑꯩꯈꯣꯏꯅ ꯄꯥꯔꯒ, "ꯑꯦ, ꯃꯁꯤꯅꯤ" ꯍꯥꯏꯅ ꯑꯥꯔꯊ ꯍꯟꯕ ꯌꯥꯗꯦ꯫ ꯀꯔꯤꯒꯤ ꯃꯔꯝꯗꯅꯣ, ꯀꯔꯝꯕ ꯍꯤꯔꯝꯗꯅꯣ ꯄꯣꯜꯅ ꯏꯔꯤꯕ ꯅꯠꯇ꯭ꯔꯒ ꯑꯥꯏꯖꯥꯌꯥꯅ ꯏꯔꯤꯕ, ꯄ꯭ꯔꯚꯨ ꯌꯤꯁꯨꯅ ꯉꯥꯡꯅꯤꯡꯉꯤꯁꯦ ꯀꯔꯤ ꯃꯔꯝꯗꯅꯣ ꯍꯥꯏꯕꯁꯤꯒꯤ ꯃꯔꯝꯗ ꯑꯩꯈꯣꯏꯅ ꯈꯪꯒꯗꯕꯅꯦꯕ꯫ ꯇꯣꯄꯤꯛ ꯑꯃꯒꯤ ꯃꯔꯝꯗ, ꯃꯥꯅ ꯂꯥꯏ ꯃꯨꯔꯇꯤꯗ ꯀꯠꯄ ꯄꯣꯠ ꯆꯥꯕ ꯌꯥꯏ ꯌꯥꯗꯦ ꯍꯥꯏꯕꯒꯤ ꯃꯔꯝꯗ ꯍꯥꯏ ꯇꯥꯔꯗꯤ, ꯃꯗꯨꯒꯤ ꯇꯣꯄꯤꯛ ꯑꯗꯨꯒꯤ ꯃꯔꯝꯗ ꯑꯩꯈꯣꯏꯅ ꯌꯦꯡꯒꯗꯕꯅꯤ꯫ ꯀꯔꯤ ꯀꯔꯤ ꯅꯨꯃꯤꯠꯅ ꯑꯁꯦꯡꯕ ꯅꯨꯃꯤꯠꯅꯣ, ꯁꯦꯡꯗꯕ ꯅꯨꯃꯤꯠꯅꯣ ꯍꯥꯏꯕꯁꯦ ꯁꯤꯒꯤ ꯃꯔꯝꯗ ꯉꯥꯡ ꯇꯥꯔꯗꯤ, ꯃꯗꯨꯒꯤ ꯀꯟꯇꯦꯛꯁꯇꯣ ꯑꯩꯈꯣꯏꯅ ꯌꯦꯡꯒꯗꯕꯅꯦꯕ꯫ ꯀꯟꯇꯦꯛꯁꯇꯣ ꯍꯣꯜ ꯆꯦꯞꯇꯔꯁꯦ ꯑꯩꯈꯣꯏꯅ ꯄꯥꯔ ꯌꯦꯡꯒꯗꯕꯅꯦꯕ꯫ ꯑꯗꯨ ꯅꯠꯇꯕꯤꯗ ꯑꯥꯎꯠ ꯑꯣꯐ ꯀꯟꯇꯦꯛꯁꯇꯒꯤ ꯇꯦꯛꯁ ꯑꯃꯈꯛ ꯂꯧꯔꯒ ꯑꯩꯈꯣꯏꯅ ꯑꯥꯔꯊ ꯍꯟꯕꯁꯦ ꯃꯁꯤꯗꯤ ꯂꯥꯜꯂꯦꯕ꯫ ꯍꯥꯏꯅꯤꯡꯉꯤꯕꯗꯣ ꯀꯔꯤꯒꯤ ꯃꯇꯥꯡꯗ ꯄꯣꯜꯅ ꯏꯔꯤꯕꯅꯣ, ꯅꯠꯇ꯭ꯔꯒ ꯀꯔꯤꯒꯤ ꯃꯇꯥꯡꯗ ꯃꯥꯏꯆꯧꯁꯤꯡꯅ ꯏꯔꯤꯕꯅꯣ ꯍꯥꯏꯕꯗꯣ ꯑꯩꯈꯣꯏꯅ ꯃꯗꯨꯁꯨ ꯈꯪꯒꯗꯕꯅꯦꯕ꯫ ꯑꯗꯨꯅ ꯍꯥꯏꯔꯤꯕ ꯇꯦꯛꯁ ꯑꯃ ꯑꯩꯈꯣꯏꯅ ꯈꯪꯗꯕ ꯌꯥꯎꯔꯒꯗꯤ ꯍꯣꯜ ꯕꯥꯏꯕꯜ, ꯕꯥꯏꯕꯜꯒꯤ ꯆꯦꯞꯇꯔ ꯑꯍꯧꯕꯗꯒꯤꯅ ꯂꯣꯏꯕ ꯐꯥꯎꯗ ꯐꯖꯅ ꯄꯥꯊꯣꯛꯄꯤꯒꯗꯕꯅꯦ꯫ ꯑꯗꯨꯒ ꯃꯥꯒꯤ ꯍꯥꯏꯅꯤꯡꯉꯤꯕꯁꯦ ꯁꯤꯅꯤ ꯍꯥꯏꯕꯁꯤꯒꯤ ꯑꯥꯔꯊꯁꯦ ꯑꯩꯈꯣꯏꯅ ꯈꯪꯒꯗꯕꯅꯦꯕ, ꯏꯆꯤꯟ ꯏꯅꯥꯎꯁꯥ꯫ ꯑꯁꯨꯃꯥꯏꯅ ꯇꯧꯔꯒꯗꯤ ꯑꯩꯈꯣꯏꯅ ꯕꯥꯏꯕꯜꯁꯦ ꯑꯩꯈꯣꯏꯅ ꯐꯖꯅ ꯈꯪꯕ ꯉꯝꯒꯅꯤ꯫ ꯑꯗꯨꯒ ꯑꯩꯅ ꯑꯔꯣꯏꯕꯗ ꯍꯥꯏꯖꯅꯤꯡꯕꯗꯤ, ꯑꯩꯈꯣꯏꯅ ꯁꯨꯈꯪ ꯈꯪꯈꯤꯗꯕ ꯑꯅꯧꯕ ꯑꯆꯨꯝꯕ ꯑꯃ, ꯑꯩꯈꯣꯏꯒꯤ ꯆꯔꯆꯅ ꯇꯥꯛꯄꯤꯗꯕ ꯑꯆꯨꯝꯕ ꯑꯃ ꯑꯩꯉꯣꯟꯗ ꯈꯪꯍꯜꯂꯦ ꯍꯥꯏꯇꯥꯔꯒꯗꯤ, ꯃꯗꯨ ꯑꯩꯅ ꯏꯜꯂ ꯆꯠꯀꯗꯕꯅꯦꯕ꯫ ꯑꯗꯨꯒ ꯑꯗꯨꯃꯥꯏꯅ ꯇꯧꯔꯒꯗꯤ ꯑꯩꯈꯣꯏꯅ ꯕꯥꯏꯕꯜꯁꯦ ꯐꯖꯅ ꯈꯪꯒꯅꯤ꯫ ꯍꯧꯖꯤꯛ ꯄ꯭ꯔꯤꯊꯤꯕꯤꯗ ꯗꯤꯅꯣꯃꯤꯅꯦꯁꯟ ꯃꯌꯥꯝ ꯊꯣꯛꯏꯕꯁꯦ ꯀꯔꯤꯒꯤꯅꯣ? ꯕꯥꯏꯕꯜꯁꯦ ꯃꯥ ꯃꯥꯅ ꯍꯥꯏꯔꯤꯕ, ꯑꯩꯈꯣꯏꯅ ꯍꯧꯖꯤꯛ ꯕꯥꯏꯕꯜꯗ ꯍꯥꯏꯈ꯭ꯔꯕ, ꯕꯥꯏꯕꯜ ꯀꯃꯥꯏꯅ ꯈꯪꯒꯅꯤ ꯍꯥꯏꯕ ꯅꯤꯇꯤ ꯅꯤꯌꯣꯝ ꯑꯁꯤꯒꯤ ꯃꯇꯨꯡ ꯏꯟꯅ ꯅꯩꯅꯗꯕ, ꯑꯗꯨꯒ ꯃꯔꯨꯑꯣꯏꯅ ꯀꯔꯤꯒꯤꯅꯣ ꯍꯥꯏꯀꯥꯟꯗ, ꯃꯁꯥ ꯃꯁꯥꯒꯤ ꯑꯅꯤꯡꯕꯒꯤ ꯃꯇꯨꯡ ꯏꯟꯅ ꯕꯥꯏꯕꯜꯁꯦ ꯑꯥꯔꯊ ꯍꯟꯕ꯫ ꯕꯥꯏꯕꯜꯗꯤ ꯕꯥꯏꯕꯜ ꯃꯁꯥꯃꯛꯅ ꯑꯥꯔꯊ ꯍꯟꯒꯗꯕꯅꯤ ꯍꯥꯏꯕꯁꯦ ꯑꯩꯈꯣꯏꯅ ꯀꯥꯎꯔꯣꯏꯗꯕꯅꯤ꯫ ꯀꯅꯥꯒꯨꯝꯕ ꯑꯅꯧꯕ ꯂꯤꯁꯅꯔ ꯅꯠꯇ꯭ꯔꯒ ꯇꯥꯕꯤꯕ ꯑꯣꯏꯔꯒꯗꯤ ꯁꯕꯁꯀ꯭ꯔꯥꯏꯕ ꯇꯧꯕꯤꯌꯨ꯫ ꯑꯩꯒꯤ ꯅꯨꯃꯤꯠ ꯈꯨꯗꯤꯡꯒꯤ ꯑꯌꯥꯝꯕ ꯋꯦꯅꯁꯗꯦꯒ ꯑꯩꯅ ꯁꯇꯔꯗꯦꯒ ꯁꯔꯃꯟ ꯊꯥꯒꯠꯆꯔꯛꯀꯅꯤ, ꯌꯦꯡꯕꯤꯌꯨ꯫ ꯑꯗꯨꯒ ꯅꯈꯣꯏꯅ ꯃꯣꯠ ꯐꯣꯡꯗꯣꯛꯅꯤꯡꯕ ꯂꯩꯔꯒꯁꯨ, ꯁꯥꯡꯃꯜꯂꯤ ꯅꯠꯇ꯭ꯔꯒ ꯃꯁꯤ ꯇꯦꯟꯃꯜꯂꯤ ꯍꯥꯏꯕꯁꯦ ꯂꯩꯔꯒꯗꯤ ꯅꯈꯣꯏꯅ ꯅꯈꯣꯏꯒꯤ ꯐꯣꯡꯗꯣꯛꯄ ꯃꯣꯠ ꯐꯣꯡꯗꯣꯛꯄꯤꯌꯨ꯫ ꯑꯗꯨꯒ ꯑꯦꯅꯤ ꯕꯥꯏꯕꯜꯒꯤ ꯀꯣꯏꯁꯟ ꯂꯩꯔꯒꯁꯨ, ꯁꯤ ꯇꯣꯄꯤꯛꯁꯤꯒꯤ ꯃꯔꯝꯗ ꯉꯥꯡꯕꯤꯌꯨ ꯍꯥꯏꯔꯒꯁꯨ ꯑꯩ ꯑꯗꯨꯝ ꯕꯥꯏꯕꯜꯗꯒꯤ ꯁꯦꯝꯖꯔꯒ ꯉꯥꯡꯖꯔꯛꯀꯦ꯫ ꯇꯥꯕꯤꯔꯤꯕ ꯃꯌꯥꯝꯗ ꯏꯁꯣꯔꯅ ꯕꯣꯔ ꯄꯤꯕ ꯑꯣꯏꯁꯅꯨ꯫ ꯄ꯭ꯔꯊꯅꯥ ꯇꯧꯁꯦ꯫ ꯁꯔꯒꯗ ꯂꯩꯕ ꯏꯄꯥ, ꯌꯥꯝ ꯊꯥꯒꯠꯆꯔꯤ꯫ ꯑꯩꯈꯣꯏꯅ ꯍꯧꯖꯤꯛ ꯏꯆꯝ ꯆꯝꯕ ꯅꯤꯌꯣꯝ 10ꯈꯛ ꯍꯥꯏꯖꯈ꯭ꯔꯦ, ꯕꯥꯏꯕꯜꯁꯦ ꯀꯃꯥꯏꯅ ꯈꯪꯒꯗꯒꯦ ꯍꯥꯏꯕꯁꯦ꯫ ꯑꯗꯨꯅ ꯇꯥꯕꯤꯔꯤꯕ ꯃꯌꯥꯝꯗꯁꯨ ꯏꯄꯥ ꯏꯁꯣꯔꯅ ꯍꯥꯟꯅ ꯕꯣꯔ ꯄꯤꯕꯤꯌꯨ꯫ ꯑꯗꯨꯒ ꯍꯥꯏꯔꯤꯕ ꯅꯤꯌꯣꯝ 10ꯁꯦ ꯑꯩꯈꯣꯏꯅ ꯁꯤꯖꯤꯟꯅꯗꯨꯅ ꯑꯩꯈꯣꯏꯅ ꯕꯥꯏꯕꯜꯁꯦ ꯐꯖꯅ ꯄꯥꯔꯒ ꯅꯍꯥꯛꯀꯤ ꯑꯆꯨꯝꯕꯁꯦ ꯐꯖꯅ ꯈꯪꯍꯟꯕꯤꯌꯨ꯫ ꯍꯥꯏꯔꯤꯕ ꯑꯆꯨꯝꯕꯁꯦ ꯑꯩꯈꯣꯏꯅ ꯏꯟꯗꯨꯅ ꯆꯠꯄ ꯉꯝꯍꯟꯕꯤꯌꯨ꯫ ꯑꯇꯣꯞꯄ ꯃꯤꯁꯤꯡꯗꯁꯨ ꯇꯥꯛꯊꯣꯛꯄ ꯉꯝꯍꯟꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯑꯥꯃꯦꯟ꯫